Good evening. ꯁꯤ ꯌꯥꯔꯕ꯭ꯔꯥ? ꯆꯦꯞꯇꯔ 4ꯒꯤ ꯑꯦꯛꯁꯔꯁꯥꯏꯁ 4.1ꯁꯦ ꯑꯩꯈꯣꯏ ꯉꯔꯥꯡ ꯀ꯭ꯋꯦꯁꯆꯟ ꯅꯝꯕꯔ 1ꯒ 2ꯒ ꯍꯣꯠꯄ ꯂꯣꯏꯈ꯭ꯔꯦꯀꯣ꯫ ꯑꯗꯨꯒ 3ꯁꯦ ꯇꯦꯕꯨꯂꯦꯁꯟ ꯂꯧꯕꯗꯣ ꯈꯔ ꯍꯥꯏꯐꯦꯠꯇꯤ ꯇꯧꯈ꯭ꯔꯦ꯫ 3ꯁꯦ ꯍꯌꯦꯡ ꯍꯣꯠꯂꯁꯤ꯫ ꯍꯥꯏꯗꯤ ꯒ꯭ꯔꯥꯐ ꯄꯦꯄꯔ, ꯑꯩꯅ ꯒ꯭ꯔꯥꯐ ꯄꯦꯄꯔ ꯂꯧꯒꯦ ꯍꯥꯏꯔꯝꯕꯗꯣ ꯒ꯭ꯔꯥꯐ ꯄꯦꯄꯔꯗꯣ ꯌꯨꯝꯗ ꯂꯩ ꯍꯥꯏꯅ ꯈꯜꯂꯒ ꯒ꯭ꯔꯥꯐ ꯄꯦꯄꯔꯗꯣ ꯂꯩꯔꯝꯗ꯭ꯔꯦ꯫ ꯌꯥꯏꯀꯣ? ꯑꯗꯨꯅ ꯑꯩꯈꯣꯏ ꯀ꯭ꯋꯦꯁꯆꯟ ꯅꯝꯕꯔ 4ꯗ ꯂꯥꯛꯑꯁꯦ꯫ Question number 4꯫ Question number 4ꯗ ꯍꯥꯏꯔꯝꯃꯤꯁꯤ, find the value of P for which following pairs of equations has a unique solution. ꯍꯥꯏꯔꯤꯕꯁꯤꯒꯤ pairs of ꯀꯩꯅꯣꯁꯦ, ꯂꯤꯅꯤꯌꯔ ꯏꯀ꯭ꯋꯦꯁꯟꯁꯤꯡꯁꯦ, ꯁꯤꯒꯤ ꯃꯔꯛꯁꯤꯡꯁꯤꯗ Pꯒꯤ ꯚꯦꯂꯨꯁꯦ ꯄꯨꯊꯣꯛꯎ ꯍꯥꯏꯕ꯫ ꯃꯥꯅ Pꯒꯤ ꯚꯦꯂꯨ ꯄꯨꯊꯣꯛꯎ ꯍꯥꯏꯁꯦ, ꯁꯤꯒꯤ ꯄꯤꯌꯔ ꯑꯣꯐ ꯂꯤꯅꯤꯌꯔ ꯏꯀ꯭ꯋꯦꯁꯟꯁꯤꯗ ꯌꯨꯅꯤꯛ ꯚꯦꯂꯨ ꯂꯩꯕ ꯑꯃꯁꯨ ꯍꯥꯏꯔꯤꯀꯣ꯫ ꯏꯀ꯭ꯋꯦꯁꯟꯁꯦ ꯍꯦꯁ ꯌꯨꯅꯤꯛ ꯚꯦꯂꯨ꯫ ꯌꯨꯅꯤꯛ ꯚꯦꯂꯨ ꯂꯩꯔꯒꯗꯤ A1 by A2ꯒ does not equal to B1 by B2 ꯑꯣꯏꯒꯗꯧꯕ ꯅꯦꯀꯣ, ꯌꯨꯅꯤꯛ ꯚꯦꯂꯨ ꯂꯩꯔꯒꯗꯤ꯫ ꯑꯗꯨꯒꯤ ꯃꯇꯨꯡ ꯏꯟꯅ ꯑꯩꯈꯣꯏꯅ ꯀ꯭ꯋꯦꯁꯆꯟ ꯅꯝꯕꯔ 4ꯒꯤ ꯁꯤꯒꯤ ꯁꯣꯂꯨꯁꯟ ꯄꯨꯊꯣꯛꯄ ꯌꯥꯅꯤꯀꯣ꯫ ꯑꯗꯨꯗꯤ ꯑꯩꯈꯣꯏ ꯌꯦꯡꯉꯁꯤ꯫ ꯑꯣꯀꯦ꯫ ꯈꯤꯇꯪ ꯁꯦꯝꯒꯦ ꯄꯩꯕ꯫ Question number 4, ꯑꯗꯨꯒ ꯑꯦꯛꯁꯔꯁꯥꯏꯁꯅ 4.1 ꯀꯣ꯫ ꯑꯗꯨꯒ ꯔꯣꯃꯥꯟ ꯅꯝꯕꯔ 1꯫ ꯔꯣꯃꯥꯟ ꯅꯝꯕꯔ 1ꯗ ꯍꯥꯏꯁꯦ 4x plus py plus 5 equal to 0 ꯀꯣ꯫ ꯁꯤꯅꯤ ꯏꯀ꯭ꯋꯦꯁꯟ ꯑꯃ꯫ ꯏꯀ꯭ꯋꯦꯁꯟ ꯑꯃꯅ twice x plus 3y ꯀꯣ, ꯑꯗꯨꯒ plus 7 equal to 0 ꯁꯤꯅꯦꯕ꯫ ꯌꯥꯏꯀꯣ? Good evening, good evening. ꯔꯣꯇꯣ ꯂꯨꯋꯥꯡ, good evening. Monica, good evening. ꯁꯤꯗ ꯌꯦꯡꯉꯁꯤ꯫ ꯀ꯭ꯋꯦꯁꯟꯗ ꯍꯥꯏꯔꯝꯃꯤꯁꯦ, ꯁꯤꯗ ꯄꯤꯔꯤꯕ ꯏꯀ꯭ꯋꯦꯁꯟ ꯑꯅꯤꯁꯦ, ꯁꯤꯅ ꯀꯩꯅꯣ ꯑꯣꯏꯔꯒꯗꯤ, ꯌꯨꯅꯤꯛ ꯁꯣꯂꯨꯁꯟ ꯂꯩꯔꯒꯗꯤ ꯀꯣ, ꯁꯤ ꯄꯤꯒꯤ ꯚꯦꯂꯨꯁꯦ ꯄꯨꯊꯣꯛꯎ ꯍꯥꯏꯕ꯫ ꯌꯥꯏꯀꯣ? ꯌꯨꯅꯤꯛ ꯁꯣꯂꯨꯁꯟ ꯂꯩꯔꯒꯗꯤ ꯄꯤꯒꯤ ꯚꯦꯂꯨ ꯄꯨꯊꯣꯛꯎ ꯍꯥꯏꯕꯅꯤ ꯀꯣ꯫ ꯑꯣꯀꯦ, ꯑꯗꯨꯗꯤ ꯌꯦꯡꯉꯁꯤ꯫ ꯁꯣꯂꯨꯁꯟ꯫ ꯁꯣꯂꯨꯁꯟꯗꯣ ꯌꯦꯡꯉꯣ꯫ ꯑꯗꯨꯗꯤ ꯑꯍꯥꯟꯕꯗ ꯑꯩꯈꯣꯏꯅ ꯌꯦꯡꯒꯗꯣꯏꯁꯦ, ꯍꯤꯌꯔ a1ꯒꯤ ꯚꯦꯂꯨ ꯄꯤꯔꯣ꯫ a1ꯁꯦ ꯏꯀ꯭ꯋꯦꯜ ꯇꯨ 4 ꯑꯣꯏꯔꯅꯤ, ꯏꯀ꯭ꯋꯦꯁꯟ 1ꯗꯒꯤꯀꯣ꯫ a1 4 ꯑꯣꯏꯔꯦ, ꯑꯗꯨꯒ b1ꯅ ꯏꯀ꯭ꯋꯦꯜ ꯇꯨ p ꯑꯣꯏꯔꯦ, ꯑꯗꯨꯒ c1ꯗꯤ ꯏꯀ꯭ꯋꯦꯜ ꯇꯨ 5 ꯑꯣꯏꯔꯦ꯫ ꯌꯥꯏꯀꯣ? ꯑꯗꯨꯒ ꯑꯃꯨꯛ ꯑꯒꯦꯟ a2ꯁꯤꯅ ꯏꯀ꯭ꯋꯦꯜ ꯇꯨ ꯏꯀ꯭ꯋꯦꯁꯟ 2ꯗꯒꯤ 2 ꯑꯣꯏꯔꯅꯤ, ꯑꯗꯨꯒ b2ꯅ ꯏꯀ꯭ꯋꯦꯜ ꯇꯨ 3 ꯑꯣꯏꯔꯅꯤ, ꯅꯠꯇ꯭ꯔꯥ? ꯑꯗꯨꯒ c2 equal to 7꯫ ꯁꯨꯃꯥꯏꯅ ꯂꯩ꯫ ꯀꯣ꯫ ꯁꯤꯗ ꯃꯥꯅ ꯌꯨꯅꯤꯛ ꯁꯣꯂꯨꯁꯟ ꯂꯩ ꯍꯥꯏꯔꯝꯕꯅꯤꯅ, ꯑꯩꯈꯣꯏꯅ a1ꯒ a1 by a2 does not equal to b1 by b2, ꯁꯤꯁꯦ ꯑꯗꯨꯝ ꯆꯨꯝꯃꯒ ꯂꯩꯔꯗꯣꯏꯅꯦꯕ ꯀꯣ꯫ ꯑꯗꯨꯗꯤ ꯁꯤꯗ ꯑꯩꯈꯣꯏ ꯌꯦꯡꯉꯁꯤ, ꯁꯤꯟꯁ ꯀꯣ, ꯉꯁꯥꯏ ꯀꯟꯗꯤꯁꯟ ꯄꯤꯔꯝꯃꯤꯕ ꯀꯩꯅꯣ ꯀꯟꯗꯤꯁꯟꯗꯣ, ꯍꯥꯏꯗꯤ ꯀꯟꯗꯤꯁꯟ ꯏꯀ꯭ꯋꯦꯁꯟꯁ ꯍꯥꯏꯔꯁꯨ ꯌꯥꯔꯦ, ꯅꯠꯇ꯭ꯔꯒ ꯀꯟꯗꯤꯁꯟ ꯍꯥꯏꯔꯁꯤ꯫ ꯗ ꯀꯟꯗꯤꯁꯟ ꯀꯣ, ꯀꯟꯗꯤꯁꯟꯁꯦ ꯐꯣꯔ ꯌꯨꯅꯤꯛ ꯁꯣꯂꯨꯁꯟ, ꯌꯨꯅꯤꯛ ꯀꯣ ꯁꯣꯂꯨꯁꯟ, ꯌꯨꯅꯤꯛ ꯁꯣꯂꯨꯁꯟ ꯂꯩ ꯍꯥꯏꯕꯗꯒꯤ ꯀꯣ, ꯍꯥꯏꯕꯅꯤꯅ ꯉꯁꯥꯏꯒꯤ a1 by a2 does not equal to ꯀꯣ b1 by b2꯫ ꯍꯥꯏꯔꯤꯕꯁꯤ ꯀꯟꯗꯤꯁꯟꯁꯦ ꯁꯤ ꯆꯨꯝꯃꯦ ꯍꯥꯏꯗꯣꯏꯅꯦꯕ꯫ ꯁꯤꯅ ꯑꯩꯈꯣꯏ ꯀꯟꯗꯤꯁꯟꯗꯣ ꯑꯣꯏꯒꯗꯧꯅꯦꯕ꯫ ꯅꯣꯏ ꯀꯃꯦꯟꯗ ꯀꯩꯀꯩ ꯍꯥꯏꯅꯤꯡꯕꯗꯣ ꯑꯗꯨꯝ ꯍꯥꯏꯔꯛꯑꯣ, ꯑꯩ ꯎꯏꯀꯣ꯫ ꯑꯗꯨ ꯑꯣꯏꯔꯒꯗꯤ, ꯗꯦꯠ ꯏꯁ, ꯁꯤ ꯍꯥꯏꯕꯗꯤ ꯀꯣ, ꯗꯦꯠ ꯏꯁ A1ꯗꯤ ꯀꯅꯥꯅꯣ? 4ꯅꯤ꯫ ꯑꯗꯨꯒ A2ꯗꯤ 2 does not equal to B1ꯅ P divide by, ꯑꯗꯨꯒ B2ꯗꯤ 3 ꯀꯣ꯫ ꯑꯅꯤꯁꯦ ꯃꯥꯟꯅꯗꯦ ꯍꯥꯏꯕꯅꯦꯕ, ꯅꯠꯇ꯭ꯔꯥ? ꯑꯅꯤꯁꯦ ꯃꯥꯟꯅꯗꯦ ꯍꯥꯏꯔꯦ, ꯑꯗꯨꯗꯤ implies that cross multiplication ꯇꯧꯊꯣꯛꯑꯣ, ꯑꯗꯨꯒ Pꯒꯤ ꯚꯦꯂꯨ ꯄꯨꯊꯣꯛꯁꯤ꯫ ꯌꯥꯏꯀꯣ? ꯁꯤꯗ ꯑꯩꯈꯣꯏꯅ ꯑꯃꯒ ꯂꯧꯕ ꯌꯥꯔꯤ꯫ ꯁꯤꯒꯤ 2ꯁꯤꯅ ꯀꯣ, 4ꯁꯤꯗ ꯀꯛꯄ ꯌꯥꯕ꯭ꯔꯥ? ꯌꯥꯏꯀꯣ? 2 ꯇꯥꯒꯅꯤ꯫ ꯑꯗꯨꯗꯤ ꯀ꯭ꯔꯣꯁ ꯃꯜꯇꯤꯄ꯭ꯂꯤꯀꯦꯁꯟ ꯇꯧꯊꯣꯛꯁꯤ꯫ ꯑꯗꯨꯒ Pꯁꯦ ꯏꯀ꯭ꯋꯦꯜ ꯇꯨ 3 ꯏꯟꯇꯨ 2꯫ ꯌꯥꯔꯦ, ꯑꯗꯨꯗꯤ then Pꯒꯤ ꯚꯦꯂꯨ ꯀꯌꯥ ꯐꯪꯉꯦ? Pꯒꯤ ꯚꯦꯂꯨꯁꯦ 6 ꯐꯪꯉꯦ꯫ ꯁꯨꯃꯥꯏꯅ ꯀꯣ꯫ Hence, the value of Pꯁꯦ does not equal to 6 ꯀꯣ꯫ Pꯁꯦ ꯑꯁꯤ ꯏꯀ꯭ꯋꯦꯜ ꯇꯨ ꯅꯠꯇꯦꯀꯣ, ꯁꯣꯏꯗꯣꯏꯅꯤ, ꯗꯁ ꯅꯣꯠ ꯏꯀ꯭ꯋꯦꯜ ꯇꯨ ꯑꯣꯏꯗꯣꯏꯅꯤ ꯀꯣ꯫ Hence, the value of Pꯁꯦ, the value of, sorry, the value of Pꯁꯦ does not equal to 6 ꯍꯥꯏꯕ꯫ Given pair of linear equationꯁꯦ has unique solution. Hence, value ꯍꯥꯏꯔꯒ ꯀꯩꯝ ꯏꯔꯝꯗꯔꯦ, ꯁꯨꯝ ꯏꯔꯔꯣꯏꯀꯣ꯫ Hence, the value of Pꯁꯦ does not equal to 6. Pꯒꯤ ꯚꯦꯂꯨꯁꯦ 6 ꯑꯣꯏꯗꯕ ꯃꯇꯝꯗ ꯑꯣꯏꯗꯣꯏꯅꯦꯕ꯫ Pꯒꯤ ꯚꯦꯂꯨꯁꯤꯅ 6 ꯑꯣꯏꯗ꯭ꯔꯀꯥꯟꯗ ꯀꯣ, 6ꯀꯤ ꯚꯦꯂꯨ, Pꯒꯤ ꯚꯦꯂꯨꯁꯤꯅ 6 ꯑꯣꯏꯗꯕ ꯃꯇꯝꯗ the given ꯀꯣ, the given pair of linear equationꯁꯦ, pair of linear equation ꯏꯀ꯭ꯋꯦꯁꯟ, ꯄꯤꯌꯔ ꯏꯀ꯭ꯋꯦꯁꯟꯁꯦ ꯍꯦꯁ ꯌꯨꯅꯤꯛ ꯁꯣꯂꯨꯁꯟ ꯑꯣꯏꯒꯗꯧꯕ꯫ ꯌꯨꯅꯤꯛ ꯁꯣꯂꯨꯁꯟ꯫ ꯌꯥꯅꯤꯀꯣ? ꯌꯨꯅꯤꯛ ꯁꯣꯂꯨꯁꯟ ꯍꯥꯏꯕꯗꯤ ꯑꯩꯈꯣꯏꯅ ꯒ꯭ꯔꯥꯐ ꯌꯦꯛꯄꯗ ꯀꯣ, ꯏꯟꯇꯔꯁꯦꯛ ꯇꯧꯔꯒ ꯑꯩꯈꯣꯏ ꯀꯣꯑꯣꯔꯗꯤꯅꯦꯠ ꯄꯣꯏꯟꯠ ꯑꯃꯈꯛ ꯐꯪꯕꯗꯨꯅꯤ꯫ ꯑꯣꯀꯦ? ꯌꯥꯝ ꯌꯥꯔꯤꯀꯣ? ꯃꯊꯪ ꯔꯣꯃꯥꯟ ꯅꯝꯕꯔ 2 ꯑꯃꯨꯛ ꯌꯦꯡꯁꯤ ꯀꯣ꯫ ꯔꯣꯃꯥꯟ ꯅꯝꯕꯔ 2, ꯑꯩ ꯆꯦ ꯁꯣꯝꯗ ꯂꯥꯛꯀꯦ꯫ ꯔꯣꯃꯥꯟ ꯅꯝꯕꯔ 2 ꯀꯣ, ꯔꯣꯃꯥꯟ ꯅꯝꯕꯔ 2ꯗ ꯂꯩꯔꯤꯁꯤꯅ PX plus 2Y equal to 5 ꯍꯥꯏꯕ ꯑꯃ, ꯑꯗꯨꯒ thrice X plus 4Y equal to 1 ꯍꯥꯏꯕ꯫ ꯌꯥꯔꯦ꯫ ꯑꯗꯨꯗꯤ ꯑꯍꯥꯟꯕꯗ ꯁꯣꯂꯨꯁꯟ ꯂꯥꯛꯑꯣ꯫ ꯁꯤꯗ ꯍꯟꯖꯤꯜꯂꯛꯎꯔꯣ, ꯁ꯭ꯋꯥꯏꯗ ꯃꯌꯥꯏꯗ ꯁꯦꯟꯇꯔꯗꯀꯣ꯫ Solution. Solution. Here, ꯑꯍꯥꯟꯕꯗ ꯑꯩꯈꯣꯏ A1ꯒꯤ ꯀꯣ, ꯚꯦꯂꯨ, A1ꯗꯤ ꯍꯟꯗꯛꯇꯤ ꯀꯌꯥ ꯑꯣꯏꯔꯝꯃꯦ? P ꯑꯣꯏꯔꯝꯃꯦꯀꯣ꯫ ꯑꯗꯨꯒ B1ꯅ 2, ꯑꯗꯨꯒ C1ꯅ 5꯫ ꯌꯥꯔꯦꯀꯣ? ꯑꯗꯨꯒ A2 ꯑꯃꯨꯛ ꯌꯦꯡꯉꯣ, A2ꯅ 3, ꯀꯣ, B2ꯅ ꯏꯀ꯭ꯋꯦꯜ ꯇꯨ 4, ꯑꯗꯨꯒ C2ꯅ ꯏꯀ꯭ꯋꯦꯜ ꯇꯨ ꯀꯣ, ꯃꯥꯏꯅꯁ 1꯫ ꯍꯥꯏꯗꯤ ꯁꯤꯗ ꯑꯩꯈꯣꯏꯅ ꯀꯥꯎꯕ ꯑꯃ ꯂꯩꯔꯦ, ꯏꯀ꯭ꯋꯦꯜ ꯇꯨꯒꯤ ꯔꯥꯏꯠ ꯁꯥꯏꯗꯇ ꯂꯩꯔꯒꯗꯤ ꯁꯤꯒꯤ ꯚꯦꯂꯨꯗꯣ ꯃꯥꯏꯅꯁ ꯌꯥꯎꯒꯗꯧꯕꯀꯣ, ꯃꯥꯏꯅꯁ 5 ꯑꯦꯟ ꯃꯥꯏꯅꯁ 1 ꯁꯨꯃꯥꯏꯅ ꯂꯥꯛꯀꯗꯧꯕ꯫ ꯑꯣꯀꯦ꯫ ꯄꯨꯔꯅꯆꯟꯗ꯭ꯔ, ꯂꯥꯏꯔꯤꯛ ꯄꯥꯀꯣ꯫ ꯑꯣꯀꯦ, ꯁꯤ ꯂꯩꯔꯦ꯫ ꯑꯗꯨ ꯑꯣꯏꯔꯒꯗꯤ ꯉꯁꯥꯏꯗꯨꯒ ꯆꯞ ꯃꯥꯟꯅꯅ ꯑꯩꯈꯣꯏꯅ ꯀꯩ ꯍꯥꯏꯅꯤ? Since the condition of unique solution ꯀꯣ, since the condition of unique solution, unique solution. Unique, ꯅꯪ ꯑꯗꯨ ꯍꯥꯏꯔ ꯊꯝꯃꯣ꯫ ꯀꯟꯗꯤꯁꯟ ꯑꯣꯐ ꯌꯨꯅꯤꯛ ꯁꯣꯂꯨꯁꯟꯁꯦ ꯀꯣ, A1 by A2 does not equal to B1 by B2꯫ ꯁꯤ ꯍꯥꯏꯕꯗꯤ implies that, that is A1 by A2, A1ꯗꯤ ꯀꯅꯥꯅꯣ? Pꯅꯤ, by 3 ꯀꯣ, that's not equal to B1ꯗꯤ 2 by 4 ꯁꯤꯅꯦꯕ꯫ ꯌꯥꯅꯤꯀꯣ? ꯑꯗꯨꯗꯤ ꯀ꯭ꯔꯣꯁ ꯃꯜꯇꯤꯄ꯭ꯂꯤꯀꯦꯁꯟ ꯇꯧꯊꯣꯛꯁꯤ꯫ ꯇꯧꯊꯣꯛꯇ꯭ꯔꯤꯉꯩꯗ ꯁꯤꯗ 2ꯅ ꯍꯥꯟꯅ ꯀꯛꯈ꯭ꯔꯣ꯫ 2ꯅ ꯍꯥꯟꯅ ꯀꯛꯑꯅꯤ꯫ ꯌꯥꯔꯦꯀꯣ? ꯑꯗꯨꯒ implies that cross multiplication ꯇꯧꯊꯣꯛꯑꯣ ꯀꯣ꯫ ꯑꯗꯨꯗꯤ ꯇ꯭ꯋꯥꯏꯁ Pꯁꯦ that's not equal to 3 ꯍꯥꯏꯕꯅꯦꯕ꯫ ꯑꯗꯣ Pꯒꯤ ꯚꯦꯂꯨ ꯀꯌꯥ ꯇꯥꯔꯅꯤ ꯑꯗꯨꯗꯤ? Pꯒꯤ ꯚꯦꯂꯨꯁꯦ ꯐ꯭ꯔꯦꯛꯁꯟ ꯇꯥꯔꯛꯄ꯭ꯔꯥ? Implies that ꯀꯣ, Pꯁꯦ equal to 3 by 2 ꯍꯥꯏꯇꯥꯔꯦ꯫ ꯏꯀ꯭ꯋꯦꯜ ꯇꯨ ꯅꯠꯇꯦꯀꯣ, that's not equal to ꯀꯣ꯫ ꯁꯨꯃꯥꯏꯅ ꯂꯩꯔꯅꯤ꯫ ꯀꯔꯤꯅꯣ ꯆꯦꯜꯂꯛꯏꯁꯦ? ꯑꯁꯤ ꯃꯩꯁꯦ ꯑꯃꯨꯛ ꯃꯨꯊꯠꯁꯤ꯫ ꯕꯂꯞ ꯀꯣꯛ ꯂꯧꯊꯣꯛꯄꯤꯌꯨ꯫ ꯀꯣ, ꯂꯥꯏꯠꯇꯣ, ꯑꯣꯀꯦ꯫ ꯑꯁꯤꯁꯨ ꯎꯕ ꯅꯠꯇ꯭ꯔꯥ? ꯎꯏꯀꯣ? ꯁꯥꯏꯠ ꯑꯃꯗꯩ ꯕꯂꯞ ꯑꯃ ꯊꯥꯟꯖꯤꯜꯂꯛꯄꯗ ꯀꯩꯅꯣꯁꯦ ꯆꯦꯜꯂꯦ꯫ ꯑꯣꯀꯦ꯫ ꯈꯤꯇꯪ ꯉꯥꯜꯍꯟꯒꯦ ꯍꯥꯏꯅ ꯇꯧꯕꯗ ꯀꯩꯅꯣꯁꯦ ꯗꯤꯁꯇꯔꯕ ꯇꯧꯔꯦ꯫ ꯁꯨꯃꯥꯏꯅ ꯇꯧꯔꯒ ꯑꯩꯈꯣꯏꯅ ꯔꯣꯃꯥꯟ ꯅꯝꯕꯔ 3ꯁꯨ ꯀꯣ ꯄꯨꯊꯣꯛꯄ ꯌꯥꯔꯅꯤ꯫ 3ꯁꯤꯅ ꯅꯣꯏꯒꯤ ꯑꯣꯏꯔꯣ꯫ ꯌꯥꯏꯀꯣ? ꯁꯥꯔ, ꯃꯌꯦꯛ ꯁꯦꯡꯗ꯭ꯔꯦ꯫ ꯍꯧꯖꯤꯛꯇꯤ ꯁꯦꯡꯉꯝꯃꯅꯤ꯫ ꯁꯦꯡꯗꯔꯤꯕ꯭ꯔꯣ, ꯁꯦꯡꯉꯕ꯭ꯔꯣ? ꯀꯃꯦꯟꯗ ꯁꯠ ꯁꯠ ꯍꯥꯏꯕꯤꯔꯛꯎ꯫ ꯀꯃꯦꯟꯗ ꯍꯥꯏꯔꯛꯑꯣ꯫ ꯁꯥꯔ, ꯃꯌꯦꯛ ꯁꯦꯡꯗꯔꯦ ꯍꯥꯏꯕ ꯑꯃꯗꯤ ꯂꯩꯔꯦ꯫ ꯃꯈꯥ ꯇꯥꯕꯗꯤ ꯁꯦꯡꯉꯝꯃꯅꯦꯅ ꯈꯜꯂꯤꯀꯣ꯫ ꯑꯣꯀꯦ, ꯁꯦꯡꯉꯦ ꯂꯧꯔꯒꯦ꯫ ꯑꯗꯨꯒ ꯑꯩꯈꯣꯏ ꯃꯊꯪꯗ ꯀ꯭ꯋꯦꯁꯆꯟ ꯅꯝꯕꯔ 5ꯁꯤ ꯌꯦꯡꯉꯁꯤ꯫ 4ꯁꯦ ꯁ꯭ꯋꯥꯏꯗ ꯂꯣꯏꯁꯤꯜꯂꯒꯦꯀꯣ꯫ ꯔꯣꯃꯥꯟ ꯅꯝꯕꯔ 3ꯁꯦ ꯅꯣꯏꯅ ꯍꯣꯠꯂꯣ꯫ ꯌꯥꯏꯀꯣ? ꯑꯗꯣ question number 5꯫ For what value of, ꯀꯣ, A? For what value of A does a pair of equation ꯁꯤꯒ ꯁꯤꯒꯁꯦ, ꯀꯣ, have infinitely many solution, ꯀꯣ? Aꯒꯤ ꯚꯦꯂꯨꯁꯤꯅ, ꯀꯣ, ꯀꯔꯝꯕ ꯚꯦꯂꯨ ꯑꯣꯏꯔꯀꯥꯟꯗ ꯄꯤꯔꯤꯕꯁꯤꯒꯤ ꯄꯤꯌꯥꯔ ꯑꯣꯐ ꯂꯤꯅꯤꯌꯔ ꯏꯀ꯭ꯋꯦꯁꯟꯒꯤ ꯑꯅꯤꯁꯦ ꯏꯟꯐꯥꯏꯅꯥꯏꯠ, ꯀꯣ, ꯃꯦꯅꯤ ꯁꯣꯂꯨꯁꯟ ꯂꯩꯒꯗꯣꯏꯅꯣ ꯍꯥꯏꯕ꯫ ꯌꯥꯏꯀꯣ? ꯏꯟꯐꯥꯏꯅꯥꯏꯠ ꯃꯦꯅꯤ ꯁꯣꯂꯨꯁꯟ ꯂꯩꯒꯦ ꯍꯥꯏꯔꯗꯤ ꯒ꯭ꯔꯥꯐ ꯑꯅꯤꯗꯣ ꯀꯩꯗꯧꯒꯅꯦꯕ? ꯑꯣꯚꯔꯂꯦꯄꯤꯡ ꯇꯧꯒꯗꯧꯕ꯫ ꯌꯥꯔꯦꯀꯣ? ꯑꯗꯨꯗꯤ ꯁꯤ ꯑꯩꯈꯣꯏ ꯌꯦꯡꯉꯁꯤ ꯀꯃꯥꯏꯅ ꯍꯣꯠꯄꯅꯣ ꯀꯣ꯫ Question number 5. Solution and here ꯎꯔꯤꯕ ꯃꯥꯜꯂꯤꯀꯣ꯫ Here, A1ꯁꯦ equal to ꯉꯁꯥꯏ ꯏꯀ꯭ꯋꯦꯁꯟ ꯑꯅꯤꯗꯨꯗ ꯌꯦꯡꯉꯁꯤ꯫ A1ꯁꯦ ꯇ꯭ꯋꯥꯏꯁ x ꯇꯥꯔꯦ ꯀꯣ꯫ ꯑꯗꯨꯒ B1ꯅ ꯏꯀ꯭ꯋꯦꯜ ꯇꯨ 3 ꯇꯥꯔꯅꯤ ꯀꯣ꯫ ꯑꯗꯨꯒ C1ꯅ ꯏꯀ꯭ꯋꯦꯜ ꯇꯨ ꯃꯥꯏꯅꯁ 7ꯁꯦ ꯇꯥꯔꯦ ꯀꯣ꯫ ꯑꯗꯩꯗꯤ ꯑꯃꯅ and A2, A2ꯅ ꯀꯌꯥ ꯇꯥꯔꯦ? A minus 1 ꯇꯥꯔꯦ, A minus 1 ꯀꯣ꯫ ꯑꯗꯨꯒ B2ꯗꯤ, B2ꯅ ꯑꯃꯨꯛ ꯏꯀ꯭ꯋꯦꯜ ꯇꯨ A plus 1 ꯑꯃꯨꯛ ꯇꯥꯔꯦ ꯀꯣ꯫ ꯑꯗꯨꯒ C ꯀꯣ, C2, C2ꯅ ꯀꯌꯥ ꯇꯥꯔꯦ? C2ꯗꯤ ꯏꯀ꯭ꯋꯦꯜ ꯇꯨ ꯀꯣ, ꯃꯥꯏꯅꯁ ꯑꯣꯐ 3A minus 1 ꯁꯨꯃꯥꯏꯅ ꯇꯥꯒꯗꯧꯕ ꯀꯣ꯫ ꯑꯁꯤ ꯑꯩꯈꯣꯏꯅ ꯀꯩꯅꯣ ꯇꯧꯔꯝꯕ ꯌꯥꯏ, ꯍꯥꯡꯗꯣꯛꯑꯒ, ꯍꯥꯏꯗꯤ ꯃꯥꯒꯤ ꯀꯩꯅꯣꯁꯦ, ꯕ꯭ꯔꯦꯀꯦꯠꯇꯨ ꯃꯊꯪ ꯀꯩꯅꯣꯁꯦ ꯑꯣꯄꯟ ꯇꯧꯔꯝꯕ ꯌꯥꯏꯀꯣ꯫ ꯀꯔꯤ ꯇꯤꯟꯅꯣ ꯆꯦꯜꯂꯛꯏꯁꯦ? ꯁꯤ ꯂꯩ꯫ ꯑꯗꯨꯗꯤ ꯉꯁꯥꯏ ꯑꯩꯈꯣꯏ ꯀꯣꯏꯁꯟꯗ ꯍꯥꯏꯔꯝꯕꯗꯣ, ꯀꯟꯗꯤꯁꯟ ꯑꯣꯐ ꯀꯩꯅꯣ, ꯉꯁꯥꯏ ꯀꯩꯅꯣꯗꯣ, ꯏꯟꯐꯥꯏꯅꯥꯏꯠꯂꯤ ꯃꯦꯅꯤ ꯁꯣꯂꯨꯁꯟ ꯂꯩ ꯍꯥꯏꯕꯅꯤ ꯅꯠꯇ꯭ꯔꯥ? ꯑꯗꯨꯗꯤ ꯏꯟꯐꯥꯏꯅꯥꯏꯠꯂꯤ ꯃꯦꯅꯤ ꯁꯣꯂꯨꯁꯟ ꯂꯩꯕꯒꯤ ꯀꯟꯗꯤꯁꯟꯗꯣ ꯁꯤꯗ ꯄꯥꯟꯁꯤꯜꯂꯁꯤ ꯀꯣ꯫ Then the condition of the condition of ꯀꯣ, infinitely many solution, many solutions ꯀꯣ, ꯏꯟꯐꯥꯏꯅꯥꯏꯠꯂꯤ ꯃꯦꯅꯤ ꯁꯣꯂꯨꯁꯟ ꯂꯩꯕꯅ ꯑꯩꯈꯣꯏ ꯀꯟꯗꯤꯁꯟꯗꯣ ꯀꯌꯥꯅꯣ? A1 by A2 equal to B1 by B2 equal to C1 by C2 ꯁꯨꯃꯥꯏꯅ ꯇꯥꯔꯦ ꯀꯣ꯫ ꯑꯣꯀꯦ꯫ ꯑꯗꯨꯗꯤ ꯃꯥꯒꯤ ꯚꯦꯂꯨꯁꯤꯡꯁꯦ ꯑꯩꯈꯣꯏ ꯁꯤꯟꯖꯤꯜꯂꯁꯤ ꯂꯣꯏꯅ꯫ ꯌꯥꯏꯀꯣ? ꯏꯝꯄ꯭ꯂꯥꯏꯁ ꯗꯦꯠ A1ꯒꯤ ꯚꯦꯂꯨꯗꯤ 2ꯅꯤ, A2ꯒꯤ ꯚꯦꯂꯨꯗꯤ a minus 1 equal to B1ꯒꯤ ꯚꯦꯂꯨꯗꯤ 3ꯅꯤ, B2ꯒꯤ ꯚꯦꯂꯨꯗꯤ a plus, ꯌꯥꯏꯀꯣ? C1ꯒꯤ ꯚꯦꯂꯨꯗꯤ ꯃꯥꯏꯅꯁ 7, ꯆꯨꯝꯕ꯭ꯔꯥ? ꯀꯣ, ꯃꯥꯏꯅꯁ 7꯫ ꯑꯗꯨꯒ C2ꯒꯤ ꯚꯦꯂꯨꯗꯤ ꯃꯥꯏꯅꯁ 3a minus 1 ꯁꯨꯃꯥꯏꯅ ꯇꯥꯕ꯫ ꯌꯥꯔꯅꯤ꯫ ꯑꯗꯨꯗꯤ ꯍꯣꯔꯦꯟ ꯁꯤꯒꯤ ꯃꯥꯏꯅꯁ ꯑꯅꯤꯁꯤꯗꯤ ꯃꯥꯡꯃꯤꯟꯅꯈꯤꯕ ꯌꯥꯔꯦ ꯀꯣ꯫ ꯑꯗꯨꯗꯤ ꯁꯤꯗ ꯑꯩꯈꯣꯏ ꯌꯦꯡꯁꯤ꯫ ꯑꯩꯈꯣꯏꯗ ꯄꯨꯊꯣꯛꯎ ꯍꯥꯏꯁꯦ ꯀꯔꯤꯅꯣ? Aꯒꯤ ꯚꯦꯂꯨ ꯄꯨꯊꯣꯛꯎ ꯍꯥꯏꯕ ꯅꯠꯇ꯭ꯔꯣ? ꯉꯁꯥꯏ ꯀꯩꯅꯣꯗ Aꯁꯤꯅ ꯀꯌꯥ ꯑꯣꯏꯕꯗ ꯍꯥꯏꯕꯅꯦꯕ꯫ Aꯁꯤꯅ ꯀꯌꯥ ꯑꯣꯏꯕ ꯃꯇꯝꯗ ꯍꯥꯏꯕꯅꯦ꯫ ꯑꯗꯨꯗꯤ ꯁꯤꯗ ꯂꯩꯔꯤꯁꯤꯡꯁꯤꯗ ꯑꯩꯈꯣꯏꯅ ꯑꯍꯥꯟꯕ ꯑꯁꯤꯒ ꯁꯤꯒꯁꯨ ꯃꯥꯟꯅꯩ, ꯁꯤꯒ ꯁꯤꯒꯁꯨ ꯃꯥꯟꯅꯩ, ꯑꯗꯩ ꯑꯍꯨꯝꯃꯛꯁꯦ ꯂꯣꯏꯅ ꯃꯥꯟꯅꯩ ꯍꯥꯏꯗꯣꯏꯅꯦꯕ ꯀꯣ꯫ ꯑꯍꯨꯝꯃꯛꯁꯦ ꯂꯣꯏꯅ ꯃꯥꯟꯅꯕꯅꯤꯅ ꯃꯥꯟꯅꯕꯒꯤ ꯀꯦꯁꯁꯤꯗꯒꯤ ꯀꯣ, ꯑꯍꯥꯟꯕꯒꯤ ꯀꯦꯁꯁꯤꯒ ꯑꯅꯤꯁꯨꯕꯁꯤꯒ ꯂꯧꯒꯦꯔꯥ, ꯑꯅꯤꯁꯨꯕꯒ ꯀꯩꯅꯣꯁꯤꯒ ꯂꯧꯔꯦ, ꯅꯪꯅ ꯂꯧꯅꯤꯡꯕꯗꯣ ꯂꯧꯔꯒꯅꯦ Aꯒꯤ ꯚꯦꯂꯨꯁꯦ ꯄꯨꯊꯣꯛꯄ ꯌꯥꯔꯅꯤ꯫ ꯑꯗꯨꯗꯤ ꯑꯩꯅ ꯁꯤꯗ ꯁꯤꯒꯤ ꯀꯦꯁꯁꯤꯗ ꯑꯩ ꯀꯩꯅꯣ ꯈꯛ ꯂꯧꯔꯒꯦ꯫ ꯁꯤꯒꯤ ꯑꯍꯥꯟꯕꯒꯤ 2 ꯕꯥꯏ a minus 1ꯁꯦ, 2 ꯕꯥꯏ a minus 1 ꯀꯣ, ꯈꯔ ꯏꯟꯈꯠꯂꯛꯀꯦ ꯎꯅꯕ꯫ a by 2 minus 1ꯁꯤꯒ ꯏꯀ꯭ꯋꯦꯜ ꯇꯨ ꯂꯥꯁꯀꯤ 7 ꯕꯥꯏ ꯀꯣ 3a minus 1ꯁꯤꯒ ꯀꯣ꯫ ꯍꯥꯏꯗꯤ ꯁꯤꯒꯤ ꯂꯥꯛꯏꯕ ꯁꯤꯒꯤ ꯚꯦꯂꯨꯁꯦ ꯑꯁꯤ aꯒꯁꯨ ꯃꯥꯟꯅꯗꯣꯏꯅꯤ, bꯒꯁꯨ ꯃꯥꯟꯅꯗꯣꯏꯅꯤ꯫ ꯑꯗꯨꯅ ꯁꯤꯒꯤ ꯚꯦꯂꯨꯁꯦ aꯒ ꯃꯥꯟꯅꯩ ꯍꯥꯟꯅ ꯀꯩꯅꯣ ꯂꯧꯔꯒ ꯌꯦꯡꯉꯁꯦꯕꯀꯣ꯫ ꯑꯗꯨ ꯑꯣꯏꯇꯥꯔꯗꯤ ꯀ꯭ꯔꯣꯁ ꯃꯜꯇꯤꯄ꯭ꯂꯤꯀꯦꯁꯟ ꯇꯧꯊꯣꯛꯁꯤ꯫ ꯀ꯭ꯔꯣꯁ ꯃꯜꯇꯤꯄ꯭ꯂꯤꯀꯦꯁꯟ ꯇꯧꯕ ꯃꯇꯝꯗ 7 ꯏꯟꯇꯨ a minus 1ꯁꯤꯃ ꯇꯥꯔꯅꯤ꯫ ꯆꯨꯝꯃꯤꯀꯣ? ꯏꯀ꯭ꯋꯦꯜ ꯇꯨ, ꯑꯗꯨꯒ ꯁꯣꯝꯗꯅ 2 whole into thrice a minus 1 ꯁꯨꯃꯥꯏꯅ ꯇꯥꯔꯅꯤ꯫ ꯌꯥꯏꯀꯣ? ꯑꯗꯨꯗꯤ ꯏꯝꯄ꯭ꯂꯥꯏꯁ ꯗꯦꯠ ꯀꯣ, ꯁꯤꯗꯅ 7a minus 1, ꯁꯤꯗꯅ ꯀꯌꯥ ꯇꯥꯕ? ꯑꯣꯄꯟ ꯇꯧꯔꯗꯤ 6a minus 2 ꯁꯨꯃꯥꯏꯅ ꯇꯥꯔꯦ꯫ 7a minus 1 ꯅꯠꯇꯦꯀꯣ, 7a minus 7 ꯂꯩꯔꯦ꯫ ꯑꯗꯨꯗꯤ ꯏꯝꯄ꯭ꯂꯥꯏꯁ ꯗꯦꯠ ꯇꯥꯝ ꯃꯥꯟꯅꯕꯁꯤꯡ ꯄꯨꯟꯁꯤꯟꯁꯤ ꯀꯣ꯫ ꯁꯤꯗ 7a ꯂꯩꯔꯦ, 6aꯁꯦ ꯏꯀ꯭ꯋꯦꯜ ꯇꯨ ꯋꯥꯡꯃ ꯂꯥꯜꯂꯗꯤ ꯃꯥꯏꯅꯁ 6a ꯂꯩꯔꯅꯤ ꯀꯣ꯫ ꯑꯗꯨꯒ ꯁꯤꯗ ꯃꯥꯏꯅꯁ 2 ꯂꯩꯔꯦ, 7 ꯃꯥꯏꯅꯁ 7ꯁꯤ ꯏꯀ꯭ꯋꯦꯜ ꯇꯨ ꯋꯥꯡꯃ ꯂꯥꯜꯂꯗꯤ ꯄ꯭ꯂꯁ 7 ꯑꯣꯏꯔꯅꯤ ꯀꯣ꯫ ꯑꯗꯨꯗꯤ ꯑꯔꯣꯏꯕꯗ ꯂꯥꯛꯇꯣꯏꯁꯦ 7ꯒ 6ꯀ ꯈꯥꯏꯗꯣꯛꯅꯔꯗꯤ a ꯈꯛ ꯂꯩꯔꯅꯤ꯫ ꯄ꯭ꯂꯁꯅ ꯆꯥꯎꯋꯦ꯫ ꯄ꯭ꯂꯁꯅ ꯆꯥꯎꯋꯦ, a ꯂꯩꯔꯅꯤ꯫ ꯏꯀ꯭ꯋꯦꯜ ꯇꯨ ꯃꯥꯏꯅꯁ 2ꯒ ꯄ꯭ꯂꯁ 7ꯒ ꯈꯥꯏꯗꯣꯛꯅꯔꯗꯤ 5 ꯇꯥꯔꯦꯀꯣ꯫ ꯑꯗꯣ ꯉꯁꯥꯏ ꯃꯥꯒꯤ ꯀꯣꯏꯁꯟꯗ ꯍꯥꯏꯕꯗꯣ, aꯒꯤ ꯚꯦꯂꯨ ꯀꯌꯥ ꯑꯣꯏꯔꯀꯥꯟꯗ, aꯒꯤ ꯚꯦꯂꯨ ꯀꯌꯥ ꯑꯣꯏꯕ ꯃꯇꯝꯗ ꯍꯥꯏꯔꯤꯕ ꯄꯤꯌꯔꯁ ꯑꯣꯐ ꯂꯤꯅꯤꯌꯔ ꯏꯀ꯭ꯋꯦꯁꯟ ꯑꯅꯤꯁꯦ ꯏꯟꯐꯥꯏꯅꯥꯏꯠꯂꯤ ꯃꯦꯅꯤ ꯁꯣꯂꯨꯁꯟ ꯑꯣꯏꯗꯣꯏꯅꯣ ꯍꯥꯏꯕꯅꯦꯕꯀꯣ꯫ ꯑꯗꯨꯗꯤ ꯍꯧꯖꯤꯛ ꯀꯌꯥ ꯐꯪꯉꯦ? Aꯅ 5 ꯑꯣꯏꯕ ꯃꯇꯝꯗ ꯂꯥꯛꯑꯦ꯫ ꯌꯥꯔꯅꯤ꯫ Aꯅ 5 ꯑꯣꯏꯕ ꯃꯇꯝꯗ ꯏꯟꯐꯥꯏꯅꯥꯏꯠꯂꯤ ꯃꯦꯅꯤ ꯁꯣꯂꯨꯁꯟ ꯑꯣꯏꯔꯅꯤ ꯍꯥꯏꯕꯁꯤꯗ ꯑꯩꯈꯣꯏ ꯂꯣꯏꯁꯤꯜꯂꯅꯤꯀꯣ꯫ ꯑꯗꯣ ꯁꯤ ꯉꯥꯛꯇꯪ ꯊꯝꯒꯦ, ꯅꯣꯏ ꯁꯤꯟꯒꯦꯁꯨ ꯁꯤꯟꯖꯤꯜꯂꯨꯀꯣ꯫ ꯃꯌꯦꯛ ꯁꯦꯡꯗꯦ ꯍꯥꯏꯔꯝꯕꯗꯣ ꯌꯥꯔꯤꯕ꯭ꯔꯣ? ꯁꯥꯔ, ꯃꯌꯦꯛ ꯁꯦꯡꯗ꯭ꯔꯦ, ꯌꯥꯔꯕ꯭ꯔꯣ? ꯑꯣ ꯃꯥꯏ ꯒꯣꯗ, ꯁꯥꯔ꯫ ꯍꯣꯏ꯫ ꯎꯔꯦ꯫ ꯅꯦꯠ ꯑꯥꯏꯀꯟ, ꯁꯥꯔ꯫ ꯁ꯭ꯋꯤꯠ ꯍꯥꯔꯠ꯫ ꯀꯔꯤꯅꯣ? ꯁꯅꯥꯌꯥꯝꯕ ꯂꯣꯏꯇꯣꯡꯕꯝ꯫ I'm sorry, I'm not sure. ꯂꯣꯇꯣ ꯂꯨꯋꯥꯡ 1꯫ ꯅꯣꯏꯒꯤ ꯂꯣꯟꯁꯦ ꯀꯩ ꯀꯩ ꯍꯥꯏꯅꯣ ꯑꯩ ꯈꯪꯗ꯭ꯔꯦ꯫ Okay. Anyway, question number 6 ꯑꯃꯨꯛ ꯌꯦꯡꯉꯁꯤ꯫ ꯁꯤ ꯁ꯭ꯀ꯭ꯔꯤꯟꯁꯣꯠ ꯂꯧꯁꯤꯜꯂꯕ꯭ꯔꯣ? ꯂꯧꯁꯤꯜꯂꯦꯀꯣ? ꯂꯧꯊꯣꯛꯀꯦ꯫ ꯀ꯭ꯋꯦꯁꯆꯟ ꯅꯝꯕꯔ 6 ꯀꯣ꯫ 6ꯇ ꯀꯔꯤ ꯍꯥꯏꯕ ꯌꯦꯡꯁꯤ꯫ Find the value of K. Kꯒꯤ value ꯄꯨꯊꯣꯛꯑꯣ for which of the pair of equation ꯀꯣ, ꯃꯈꯥꯗ ꯄꯤꯔꯤꯕ ꯄꯦꯌꯔ ꯑꯣꯐ ꯏꯀ꯭ꯋꯦꯁꯟ ꯑꯅꯤꯁꯦ ꯑꯁꯤꯁꯤꯅ has no solution, solution ꯂꯩꯇ꯭ꯔꯒꯗꯤ Kꯒꯤ value ꯄꯨꯊꯣꯛꯎ ꯍꯥꯏꯕꯅꯤ꯫ ꯆꯞ ꯃꯥꯟꯅꯩꯀꯣ, ꯉꯁꯥꯏ ꯍꯣꯠꯂꯛꯏꯁꯤꯡꯁꯦ꯫ ꯑꯍꯥꯟꯕꯒꯤꯁꯤꯅ ꯌꯨꯅꯤꯛ ꯚꯦꯂꯨ ꯂꯩꯔꯒꯗꯤ Pꯒꯤ ꯚꯦꯂꯨ ꯄꯨꯊꯣꯛꯎ ꯍꯥꯏ, ꯀ꯭ꯋꯦꯁꯆꯟ ꯅꯝꯕꯔ 4ꯁꯤꯅ꯫ ꯀ꯭ꯋꯦꯁꯆꯟ ꯅꯝꯕꯔ 5ꯁꯤꯅ ꯏꯀ꯭ꯋꯦꯁꯟꯁꯤꯡꯁꯦ ꯀꯩꯒꯨꯝꯕ ꯏꯟꯐꯥꯏꯅꯥꯏꯠꯂꯤ ꯃꯦꯅꯤ ꯁꯣꯂꯨꯁꯟ ꯂꯩꯔꯒꯗꯤ ꯀꯣ, Aꯒꯤ ꯚꯦꯂꯨ ꯄꯨꯊꯣꯛꯎ ꯍꯥꯏꯕꯅꯤ꯫ ꯀ꯭ꯋꯦꯁꯆꯟ ꯅꯝꯕꯔ 6ꯇꯅ ꯏꯀ꯭ꯋꯦꯁꯟꯁꯤꯗ ꯀꯩꯒꯨꯝꯕ no solution, has no solution ꯑꯣꯏꯔꯒꯗꯤ, ꯍꯥꯏꯗꯤ ꯁꯣꯂꯨꯁꯟ ꯂꯩꯇꯕ, ꯒ꯭ꯔꯥꯐꯇꯣ ꯄꯦꯔꯦꯂꯦꯜ ꯑꯣꯏꯕ ꯀꯣ, ꯄꯦꯔꯦꯂꯦꯜ ꯑꯣꯏꯔꯒꯗꯤ ꯀꯣ, ꯁꯤꯁꯤꯗ Kꯒꯤ ꯚꯦꯂꯨ ꯄꯨꯊꯣꯛꯎ ꯍꯥꯏ꯫ ꯑꯗꯨꯗꯤ ꯌꯦꯡꯉꯁꯤ ꯀꯣ, ꯁꯤꯁꯨ ꯂꯨꯗꯦꯀꯣ꯫ Question number 6. Solution. ꯎꯏꯀꯣ? Question number 6. Question number 6ꯁꯦ ꯑꯍꯥꯟꯕꯗ ꯑꯩꯈꯣꯏ ꯃꯥꯒꯤ ꯄꯤꯔꯝꯃꯤꯁꯤꯡꯁꯤꯒꯤ ꯀꯣ, A1ꯒꯤ, A2ꯒꯤ ꯚꯦꯂꯨ ꯄꯨꯊꯣꯛꯑꯁꯤ꯫ A1ꯒꯤ ꯚꯦꯂꯨꯁꯦ 3 ꯇꯥꯔꯦ ꯀꯣ, 3꯫ B1ꯒꯤ ꯚꯦꯂꯨꯗꯤ ꯏꯀ꯭ꯋꯦꯜ ꯇꯨ 1 ꯀꯣ, ꯑꯗꯨꯒ C1ꯒꯤ ꯚꯦꯂꯨꯗꯤ ꯃꯥꯏꯅꯁ 1 ꯇꯥꯔꯦ, ꯍꯥꯏꯗꯤ ꯃꯥꯁꯦ ꯔꯥꯏꯠ ꯁꯥꯏꯠꯇ ꯂꯩꯔꯝꯕꯅꯤꯅ ꯀꯣ꯫ ꯑꯗꯩꯗꯤ ꯑꯃꯨꯛ ꯑꯦꯟꯗ A2ꯒꯤ ꯚꯦꯂꯨꯗꯤ ꯀꯌꯥ ꯇꯥꯔꯦ? ꯇ꯭ꯋꯥꯏꯁ K minus 1ꯁꯦ ꯇꯥꯔꯦ ꯀꯣ꯫ ꯑꯗꯨꯒ B2ꯒꯤ ꯚꯦꯂꯨꯅ K minus 1 ꯇꯥꯔꯦ, K minus 1꯫ ꯑꯗꯨꯒ C2ꯒꯤ ꯚꯦꯂꯨꯗꯤ ꯏꯀ꯭ꯋꯦꯜ ꯇꯨ ꯃꯥꯏꯅꯁ ꯇ꯭ꯋꯥꯏꯁ K ꯀꯣ, ꯄ꯭ꯂꯁ 1 ꯁꯨꯃꯥꯏꯅ ꯇꯥꯔꯦ꯫ ꯌꯥꯅꯤꯀꯣ? ꯁꯤ ꯂꯩꯔꯒꯗꯤ ꯑꯩꯈꯣꯏ ꯂꯥꯏꯔꯦ, ꯀꯟꯗꯤꯁꯟꯗꯨꯁꯨ ꯑꯩꯈꯣꯏ ꯈꯪꯉꯤ ꯀꯣ꯫ ꯏꯟꯐꯥꯏꯅꯥꯏꯠꯂꯤ ꯃꯦꯅꯤ ꯁꯣꯂꯨꯁꯟꯗꯣ, ꯑꯣ, ꯅꯠꯇꯦ, ꯑꯁꯤꯗ ꯍꯥꯏꯗꯣꯏꯁꯤꯅ ꯀꯔꯤ? ꯅꯣ ꯁꯣꯂꯨꯁꯟ ꯍꯥꯏꯕꯀꯣ꯫ ꯑꯗꯨꯗꯤ then the conditionꯗꯣ, the condition for no solution, condition for no solution, solution ꯂꯩꯇꯕ ꯀꯟꯗꯤꯁꯟꯗꯣ ꯀꯔꯤꯅꯣ ꯍꯥꯏꯔꯒꯗꯤ, A1 by A2 equal to B1 by B2 does not equal to C1 by C2 ꯁꯤꯅꯤ꯫ ꯌꯥꯏꯀꯣ? ꯁꯤꯗꯤ ꯅꯤꯡꯁꯤꯡꯉꯝꯒꯅꯤ ꯂꯣꯏꯅ ꯀꯣ꯫ ꯑꯗꯨꯗꯤ ꯑꯣꯀꯦ꯫ ꯁꯤ ꯂꯩꯔꯒꯗꯤ ꯑꯩꯈꯣꯏ ꯃꯈꯥꯗꯣ ꯍꯣꯠꯊꯔꯁꯤ ꯀꯣ꯫ ꯍꯥꯏꯕꯗꯤ, ꯗꯦꯠ ꯏꯁ ꯀꯔꯤꯅꯣ? A1ꯗꯤ ꯀꯌꯥꯅꯣ? 3ꯅꯤ ꯀꯣ꯫ A2ꯗꯤ ꯀꯌꯥꯅꯣ? A2ꯗꯤ twice K minus 1 equal to B1ꯗꯤ 1ꯅꯤ, B2ꯗꯤ K minus 1ꯅꯤ ꯀꯣ꯫ Does not equal to C1ꯗꯤ ꯀꯌꯥꯅꯣ? ꯃꯥꯏꯅꯁ 1ꯅꯤ, ꯑꯗꯨꯒ C2ꯗꯤ ꯀꯌꯥ? ꯃꯥꯏꯅꯁ 2K plus 1 ꯀꯣ, ꯁꯤꯅꯤ꯫ ꯌꯥꯏꯀꯣ? ꯁꯤꯗꯁꯨ ꯑꯩꯈꯣꯏꯅ ꯉꯁꯥꯏ ꯆꯞ ꯃꯥꯟꯅꯩ ꯀꯣ꯫ ꯁꯤꯒꯤ A ꯒ꯭ꯔꯨꯞꯁꯤꯒ B ꯒ꯭ꯔꯨꯞꯁꯤꯒꯁꯨ ꯃꯥꯟꯅꯗꯣꯏꯅꯤ, ꯑꯗꯨꯒ ꯀꯣ, A ꯒ꯭ꯔꯨꯞꯁꯤꯒ ꯁꯤꯒ ꯃꯥꯟꯅꯗꯦ ꯍꯥꯏꯕꯅꯤ, ꯆꯨꯝꯃꯤꯀꯣ? B ꯒ꯭ꯔꯨꯞꯁꯤꯒ ꯁꯤꯒꯁꯨ ꯃꯥꯟꯅꯗꯦ ꯍꯥꯏꯕꯅꯤ꯫ ꯑꯩꯈꯣꯏ K value ꯄꯨꯊꯣꯛꯀꯗꯧꯕꯅꯤ꯫ ꯃꯥꯟꯅꯗꯕꯁꯦ ꯂꯧꯔꯔꯣꯏꯁꯤ, ꯃꯥꯟꯅꯕ ꯑꯅꯤꯁꯤꯗ ꯂꯧꯔꯁꯤ ꯀꯣ, K ꯄꯨꯊꯣꯛꯅꯕ, Kꯒꯤ ꯚꯦꯂꯨ ꯄꯨꯊꯣꯛꯎ ꯍꯥꯏꯕꯅꯤꯅ꯫ ꯌꯥꯏꯀꯣ? ꯁꯤꯁꯨ ꯁꯤꯒ ꯃꯥꯟꯅꯗꯦ ꯍꯥꯏ, ꯁꯤꯁꯨ ꯁꯤꯒ ꯃꯥꯟꯅꯗꯦ ꯍꯥꯏ, ꯑꯗꯨꯒ ꯑꯅꯤꯁꯤꯗꯤ ꯃꯥꯟꯅꯩꯕ ꯀꯣ꯫ ꯁꯤ ꯂꯩꯔꯦ꯫ ꯑꯗꯨ ꯃꯥꯟꯅꯕ ꯑꯅꯤꯁꯤ ꯁꯤꯗꯒꯤ ꯑꯩꯈꯣꯏ Kꯒꯤ ꯚꯦꯂꯨ ꯂꯧꯔꯁꯤ ꯍꯥꯏꯕꯗꯤ 3 by twice K minus 1 equal to 1 by ꯀꯣ, K minus 1 ꯀꯣ꯫ ꯀ꯭ꯔꯣꯁ ꯃꯜꯇꯤꯄ꯭ꯂꯤꯀꯦꯁꯟ ꯇꯧꯊꯣꯛꯑꯣ꯫ ꯀꯣ, ꯀ꯭ꯔꯣꯁ ꯃꯜꯇꯤꯄ꯭ꯂꯤꯀꯦꯁꯟ ꯇꯧꯊꯣꯛꯄꯗ 1ꯒ ꯁꯤꯒ ꯃꯜꯇꯤꯄ꯭ꯂꯥꯏ ꯇꯧꯔꯗꯤ ꯇ꯭ꯋꯥꯏꯁ k minus 1 ꯇꯥꯔꯅꯤ, ꯏꯀ꯭ꯋꯦꯜ ꯇꯨ 3ꯅ ꯑꯃꯨꯛ ꯁꯤꯗ ꯃꯜꯇꯤꯄ꯭ꯂꯥꯏ ꯇꯧꯔꯗꯤ ꯊ꯭ꯔꯥꯏꯁ k minus 3 ꯇꯥꯔꯦ꯫ ꯁ꯭ꯇꯦꯞ ꯑꯃꯈꯛ ꯁꯝꯖꯤꯜꯂꯤꯀꯣ꯫ ꯑꯣꯀꯦ, ꯑꯃꯨꯛꯇꯪ ꯍꯜꯂꯝꯒꯦ, ꯃꯨꯟꯅ ꯇꯥꯎ꯫ 1ꯁꯤꯒ ꯇ꯭ꯋꯥꯏꯁ k minus 1ꯁꯤꯒ multiply ꯇꯧꯕ ꯃꯇꯝꯗ ꯇ꯭ꯋꯥꯏꯁ k minus 1 ꯇꯥꯔꯦ ꯀꯣ꯫ 3ꯁꯤꯅ k minus 1ꯗ ꯃꯜꯇꯤꯄ꯭ꯂꯥꯏ ꯇꯧꯔꯗꯤ 3 into k, thrice k, 3 into minus 1, minus 3꯫ ꯌꯥꯔꯕ꯭ꯔꯥ? ꯑꯗꯨꯗꯤ ꯃꯥꯟꯅꯕ ꯇꯥꯔꯝꯁꯤꯡ, ꯍꯥꯏꯕꯗꯤ ꯂꯥꯏꯛ ꯇꯥꯔꯝ ꯀꯣ, ꯂꯥꯏꯛ ꯇꯥꯔꯝ ꯄꯨꯟꯁꯤꯟꯁꯤ꯫ ꯁꯤꯗ ꯑꯩꯈꯣꯏ 2k ꯑꯃ ꯂꯩꯔꯦ, ꯑꯗꯨꯒ ꯁꯤꯒꯤ 3kꯁꯦ ꯂꯥꯛꯑꯣ, ꯃꯥꯏꯅꯁ 3k equal two, ꯁꯣꯝꯗ ꯃꯥꯏꯅꯁ 3 ꯑꯃ ꯂꯩꯔꯦ, ꯁꯤꯒꯤ ꯃꯥꯏꯅꯁ 1ꯁꯦ ꯏꯀ꯭ꯋꯦꯜ ꯇꯨ ꯑꯃ ꯂꯥꯜꯂꯣ, ꯄ꯭ꯂꯁ 1꯫ ꯌꯥꯏꯀꯣ? ꯑꯗꯨꯗꯤ ꯏꯝꯄ꯭ꯂꯥꯏꯁ ꯗꯦꯠ ꯑꯅꯤꯁꯦ ꯈꯥꯏꯗꯣꯛꯅꯔꯗꯤ ꯀꯌꯥ ꯂꯩꯔꯅꯤ? ꯃꯥꯏꯅꯁ k ꯂꯩꯔꯅꯤ꯫ ꯌꯥꯏꯀꯣ? ꯁꯣꯝꯗ ꯈꯥꯏꯗꯣꯛꯅꯔꯣ, ꯃꯥꯏꯅꯁ 3ꯗꯒꯤ ꯄ꯭ꯂꯁ 1 ꯂꯧꯊꯣꯛꯈ꯭ꯔꯗꯤ ꯃꯥꯏꯅꯁ 2 ꯂꯩꯔꯅꯤ ꯀꯣ꯫ ꯑꯗꯨꯗꯤ ꯃꯥꯏꯅꯁ ꯃꯥꯏꯅꯁ ꯃꯥꯡꯃꯤꯟꯅꯈ꯭ꯔꯒꯗꯤ ꯀꯣ, kꯒꯤ ꯚꯦꯂꯨ ꯀꯌꯥ ꯐꯪꯉꯦ ꯑꯩꯈꯣꯏꯗ? Kꯒꯤ ꯚꯦꯂꯨ 2 ꯐꯪꯉꯦꯕꯀꯣ꯫ Has given pair of, ꯉꯁꯥꯏ ꯄꯤꯌꯥꯔ ꯑꯣꯐ ꯏꯀ꯭ꯋꯦꯁꯟꯗꯣ ꯍꯦꯁ ꯅꯣ ꯁꯣꯂꯨꯁꯟ ꯀꯔꯝꯕ ꯃꯇꯝꯗ? Kꯒꯤ ꯚꯦꯂꯨꯁꯤꯅ 2 ꯑꯣꯏꯕ ꯃꯇꯝꯗ ꯀꯩꯅꯣꯁꯦ, ꯃꯥꯒꯤ ꯄꯤꯌꯥꯔ ꯑꯣꯐ ꯂꯤꯅꯤꯌꯔ ꯏꯀ꯭ꯋꯦꯁꯟꯁꯦ ꯁꯤ ꯍꯦꯁ ꯅꯣ ꯁꯣꯂꯨꯁꯟꯗꯣ ꯐꯪꯒꯅꯦꯕ꯫ ꯌꯥꯔꯦꯀꯣ? ꯑꯗꯨꯗꯤ ꯃꯈꯥ ꯇꯥꯕꯁꯦ ꯑꯩꯈꯣꯏ ꯑꯦꯛꯁꯔꯁꯥꯏꯁ ꯑꯃꯃꯨꯛ ꯂꯧꯗꯁꯤ, ꯈꯤꯇꯪ ꯉꯜꯂꯤꯀꯣ꯫ ꯑꯦꯛꯁꯔꯁꯥꯏꯁ ꯑꯃ, ꯃꯊꯪꯒꯤ ꯑꯦꯛꯁꯔꯁꯥꯏꯁ ꯌꯥꯝ ꯅꯨꯡꯉꯥꯏꯕ ꯑꯦꯛꯁꯔꯁꯥꯏꯁꯅꯦ꯫ ꯇꯧꯕꯇꯕꯨ ꯈꯔ ꯁꯥꯡꯕ ꯌꯥꯎꯒꯅꯤ, ꯇꯦꯟꯕ ꯌꯥꯎꯒꯅꯤ ꯑꯪꯀꯁꯦꯀꯣ꯫ ꯁꯤ ꯊꯝꯒꯦ꯫ ꯅꯣꯏ ꯀꯩꯅꯣ ꯇꯧꯒꯦ ꯍꯥꯏꯔꯒꯗꯤ ꯌꯦꯡꯉꯒ ꯁꯤꯟꯖꯤꯟꯒꯦꯔꯥ ꯅꯠꯇ꯭ꯔꯒꯅ ꯁ꯭ꯀ꯭ꯔꯤꯟꯁꯣꯠ ꯂꯧꯒꯦꯔꯥ ꯇꯧꯁꯤꯗꯣ꯫ ꯌꯦꯡꯉꯁꯤ ꯑꯗꯨꯗꯤ꯫ ꯃꯊꯪꯒꯤ ꯌꯦꯡꯉꯣ꯫ ꯃꯊꯪꯒꯤ ꯑꯦꯛꯁꯔꯁꯥꯏꯁꯁꯦ ꯁꯤꯗ ꯂꯥꯛꯇꯣꯏꯁꯦ ꯑꯍꯥꯟꯕꯗ ꯑꯩꯈꯣꯏ ꯁꯕꯁꯇꯤꯇ꯭ꯌꯨꯁꯟ ꯃꯦꯊꯠ ꯍꯥꯏꯕ ꯑꯃ ꯂꯥꯛꯀꯅꯤ꯫ ꯁꯕꯁꯇꯤꯇ꯭ꯌꯨꯁꯟ ꯃꯦꯊꯠꯁꯤꯗ ꯀꯔꯝꯕ ꯃꯑꯣꯡꯗ ꯍꯣꯠꯀꯗꯒꯦ ꯍꯥꯏꯕꯗ ꯀꯣ, ꯁꯨꯃꯥꯏꯅ ꯑꯩꯈꯣꯏ ꯏꯀ꯭ꯋꯦꯁꯟ ꯑꯅꯤ ꯐꯪꯉꯦ ꯈꯜꯂꯁꯤ꯫ ꯏꯀ꯭ꯋꯦꯁꯟ ꯑꯅꯤꯁꯦ ꯁꯤꯁꯦ ꯑꯩꯈꯣꯏꯅ ꯑꯃꯨꯛ ꯏꯀ꯭ꯋꯦꯁꯟ ꯅꯝꯕꯔ 1, ꯏꯀ꯭ꯋꯦꯁꯟ ꯅꯝꯕꯔ 2 ꯍꯥꯏꯅ ꯄꯤꯊꯣꯛꯑꯒ, ꯏꯀ꯭ꯋꯦꯁꯟ, ꯍꯥꯏꯗꯤ ꯏꯀ꯭ꯋꯦꯁꯟ 1ꯗꯒꯤ ꯅꯠꯇ꯭ꯔꯒ ꯏꯀ꯭ꯋꯦꯁꯟ 2ꯗꯒꯤ yꯒꯤ ꯚꯦꯂꯨ ꯈꯪꯗꯦ, xꯀꯤ ꯚꯦꯂꯨ ꯑꯃ ꯄꯨꯊꯣꯛꯑꯀꯥꯟꯗ ꯀꯣ, ꯍꯥꯏꯔꯤꯕ ꯚꯦꯂꯨꯗꯣ ꯑꯩꯈꯣꯏꯅ ꯏꯀ꯭ꯋꯦꯁꯟ ꯑꯃꯗꯨꯗ ꯁꯕꯁꯇꯤꯇ꯭ꯌꯨꯠ ꯇꯧꯁꯤꯟꯕ, ꯍꯥꯏꯗꯤ yꯒꯤ ꯚꯦꯂꯨ ꯂꯩꯔꯒꯅ yꯒꯤ ꯚꯦꯂꯨꯗꯣ ꯏꯀ꯭ꯋꯦꯁꯟꯗꯨꯗ ꯍꯥꯞꯆꯤꯟꯕ, ꯁꯨꯃꯥꯏꯅ ꯇꯧꯔꯒ ꯍꯣꯠꯄ ꯑꯃ ꯂꯥꯛꯀꯅꯤ ꯀꯣ꯫ ꯁꯤꯅ ꯁꯕꯁꯇꯤꯇ꯭ꯌꯨꯁꯟ ꯃꯦꯊꯠ ꯀꯧꯏ꯫ ꯍꯥꯏꯗꯤ ꯑꯍꯥꯟꯕꯗ ꯑꯦꯅꯤ xꯀꯤ ꯈꯪꯗꯦ, yꯒꯤ ꯈꯪꯗꯦ, ꯚꯦꯂꯨ ꯑꯃ ꯏꯀ꯭ꯋꯦꯁꯟꯗꯨꯗꯒꯤ ꯗꯥꯏꯔꯦꯛ ꯄꯨꯊꯣꯛꯑꯒ ꯄꯨꯁꯤꯜꯂꯒ ꯍꯣꯠꯄꯀꯣ꯫ ꯑꯅꯤꯁꯨꯕꯗ ꯏꯂꯤꯃꯤꯅꯦꯁꯟ ꯃꯦꯊꯠ ꯍꯥꯏꯕ ꯑꯃ ꯂꯥꯛꯀꯅꯤ ꯀꯣ꯫ ꯏꯂꯤꯃꯤꯅꯦꯁꯟ ꯃꯦꯊꯠ, ꯏꯂꯤꯃꯤꯅꯦꯁꯟ ꯃꯦꯊꯠꯁꯦ ꯁꯤꯗꯅ ꯑꯃꯨꯛ ꯀꯔꯤ ꯇꯧꯒꯦ ꯍꯥꯏ ꯀꯥꯟꯗ, ꯌꯦꯡꯁꯤꯀꯣ꯫ ꯏꯀ꯭ꯋꯦꯁꯟ ꯑꯅꯤ ꯂꯩꯔꯦ꯫ ꯍꯥꯏꯔꯤꯕ ꯏꯀ꯭ꯋꯦꯁꯟ ꯑꯅꯤꯁꯦ, ꯁꯤ ꯏꯀ꯭ꯋꯦꯁꯟ ꯅꯝꯕꯔ 1, ꯏꯀ꯭ꯋꯦꯁꯟ ꯅꯝꯕꯔ 2 ꯁꯦꯝꯃꯒ, ꯁꯤꯒꯤ ꯃꯔꯛꯇꯒꯤ ꯀꯔꯝꯕ ꯃꯥꯡꯍꯟꯁꯤꯒꯦ ꯍꯥꯏꯅ ꯌꯦꯡꯗꯣꯏꯅꯦꯕ, ꯁꯦꯝꯃꯒ ꯀꯣ꯫ ꯁꯦ, ꯁꯄꯣꯁ ꯍꯧꯖꯤꯛ ꯁꯤꯗ ꯏꯀ꯭ꯋꯦꯁꯟ ꯅꯝꯕꯔ 1, ꯏꯀ꯭ꯋꯦꯁꯟ ꯅꯝꯕꯔ 2, ꯁꯤꯗ ꯑꯩꯈꯣꯏꯅ ꯃꯥꯡꯍꯟꯅꯕ ꯍꯣꯠꯅꯔꯛꯄ ꯃꯇꯝꯗ ꯀꯣ, ꯍꯥꯏꯗꯤ xꯇ ꯈꯪꯗꯦ, yꯗ ꯈꯪꯗꯦ, ꯑꯃ ꯃꯥꯟꯅꯅꯕ ꯁꯦꯝꯕ ꯑꯃ ꯃꯊꯧ ꯇꯥꯏꯕ ꯀꯣ꯫ Xꯇ ꯅꯠꯇ꯭ꯔꯒ yꯗ ꯑꯩꯈꯣꯏꯅ ꯃꯥꯟꯅꯅꯕ ꯁꯦꯝꯕ ꯃꯊꯧ ꯇꯥꯏ꯫ ꯑꯗꯣ ꯉꯁꯥꯏꯒꯤ ꯂꯩꯔꯝꯕ ꯏꯀ꯭ꯋꯦꯁꯟꯗꯨꯗ 10 10 ꯃꯥꯟꯅꯍꯜꯂꯦ, ꯃꯥꯏꯅꯁ ꯄ꯭ꯂꯁ ꯂꯩꯔꯒ ꯑꯅꯤꯁꯦ ꯁꯨꯃꯥꯏꯅ ꯃꯥꯡꯃꯤꯟꯅꯍꯟꯈꯤꯕ꯫ ꯁꯤꯅ ꯏꯂꯤꯃꯤꯅꯦꯁꯟ ꯃꯦꯊꯠ ꯀꯧꯋꯦ ꯀꯣ꯫ ꯑꯗꯩꯗꯤ ꯑꯃꯅ ꯀ꯭ꯔꯣꯁ ꯃꯜꯇꯤꯄ꯭ꯂꯤꯀꯦꯁꯟ ꯃꯦꯊꯠ ꯍꯥꯏꯅ ꯑꯃ ꯂꯩ꯫ ꯁꯤꯗꯅ ꯄꯤꯔꯝꯃꯤꯕ ꯏꯀ꯭ꯋꯦꯁꯟ ꯑꯅꯤꯁꯦ, ꯁꯤꯗꯒꯤ ꯀꯣ, ꯃꯥꯒꯤ aꯒꯤ ꯚꯦꯂꯨ, bꯒꯤ ꯚꯦꯂꯨꯁꯦ ꯂꯣꯏꯅ ꯂꯧꯔꯒ, ꯉꯁꯥꯏ ꯑꯗꯨꯃꯥꯏꯅ a1, b1, ꯑꯗꯩꯗꯤ a2, b2, c1, c2 ꯍꯥꯏꯅ ꯂꯣꯏ ꯂꯧꯔ ꯃꯇꯨꯡꯁꯦ, ꯁꯤꯗ ꯁꯤꯒꯤ ꯐꯣꯔꯃꯨꯂꯥꯁꯦ ꯄꯥꯟꯁꯤꯟꯒꯗꯧꯕ꯫ X by b1 c2 minus b2 c2, ꯁꯨꯃꯥꯏꯅ ꯁꯤ ꯐꯣꯔꯃꯨꯂꯥꯁꯦ ꯄꯥꯟꯁꯤꯜꯂꯒ ꯃꯥꯒꯤ ꯁꯣꯂꯨꯁꯟꯁꯦ ꯄꯨꯊꯣꯛꯇꯣꯏꯅꯦ꯫ ꯌꯥꯔꯅꯤꯀꯣ? ꯁꯤꯒꯤ ꯑꯍꯨꯝꯁꯤ, ꯑꯃꯅ ꯁꯕꯁꯇꯤꯇ꯭ꯌꯨꯁꯟ ꯃꯦꯊꯠ, ꯑꯃꯅ ꯏꯂꯤꯃꯤꯅꯦꯠ ꯀꯣ, ꯁꯤ ꯏꯂꯤꯃꯤꯅꯦꯁꯟ ꯃꯦꯊꯠ, ꯑꯗꯨꯒ ꯑꯔꯣꯏꯕꯒꯤꯁꯤꯅ ꯀ꯭ꯔꯣꯁ ꯃꯜꯇꯤꯄ꯭ꯂꯤꯀꯦꯁꯟ ꯍꯥꯏꯕ꯫ ꯌꯥꯏꯀꯣ? ꯑꯗꯨꯗꯤ ꯑꯦꯛꯁꯔꯁꯥꯏꯁꯇ ꯂꯥꯛꯑꯁꯤ, ꯌꯦꯡꯉꯁꯤ꯫ ꯑꯦꯛꯁꯔꯁꯥꯏꯁꯇ ꯀꯔꯝꯕ ꯍꯥꯟꯅ ꯄꯤꯔꯤꯕꯅꯣ? Solve the following pairs of linear equations by the substitution method ꯍꯥꯏꯗꯅ꯫ ꯁꯕꯁꯇꯤꯇ꯭ꯌꯨꯁꯟ ꯃꯦꯊꯠ ꯁꯤꯖꯤꯟꯅꯔꯒ ꯁꯤꯒꯤ ꯄꯤꯌꯔ ꯑꯣꯐ ꯂꯤꯅꯤꯌꯔ ꯏꯀ꯭ꯋꯦꯁꯟꯁꯦ ꯁꯤ ꯁꯣꯜꯚ ꯇꯧ ꯍꯥꯏ ꯀꯣ꯫ ꯑꯗꯨꯗꯤ ꯑꯩꯈꯣꯏ ꯌꯦꯡꯉꯁꯤ꯫ ꯔꯣꯃꯥꯟ ꯅꯝꯕꯔ 1ꯁꯦ ꯍꯥꯟꯅ ꯍꯦꯛꯇ ꯍꯣꯠꯁꯤꯀꯣ꯫ ꯑꯩ ꯀꯩꯅꯣꯁꯦ ꯂꯧꯊꯣꯛꯀꯦ꯫ ꯀ꯭ꯋꯦꯁꯆꯟ ꯅꯝꯕꯔ 1 ꯀꯣ, ꯔꯣꯃꯟ ꯅꯝꯕꯔ 1, ꯑꯦꯛꯁꯔꯁꯥꯏꯁꯅ 4.2 ꯀꯣ꯫ ꯀ꯭ꯋꯦꯁꯆꯟ ꯅꯝꯕꯔ 1, ꯔꯣꯃꯟ ꯅꯝꯕꯔ 1 ꯌꯦꯡꯉꯁꯤ꯫ ꯀ꯭ꯋꯦꯁꯆꯟꯗ ꯂꯩꯔꯤꯁꯦ ꯀꯣ, x plus y equal to 5 ꯍꯥꯏꯕ ꯑꯃ ꯄꯤꯔꯦ꯫ ꯑꯃꯅ x minus y equal to 1 ꯍꯥꯏꯕ ꯑꯃ ꯄꯤꯔꯦ ꯀꯣ꯫ ꯁꯤꯒꯤ ꯑꯅꯤꯁꯦ ꯑꯩꯈꯣꯏ ꯏꯀ꯭ꯋꯦꯁꯟ ꯅꯝꯕꯔ 1, ꯏꯀ꯭ꯋꯦꯁꯟ ꯅꯝꯕꯔ 2 ꯍꯥꯏꯅ ꯁꯦꯝꯈ꯭ꯔꯁꯤ ꯀꯣ꯫ ꯑꯣꯀꯦ꯫ ꯁꯦ ꯁꯣꯂꯨꯁꯟ ꯂꯥꯛꯑꯣ ꯀꯣ꯫ ꯁꯤꯗ x plus y equal to 5ꯁꯦ, ꯁꯤ ꯑꯩꯈꯣꯏ ꯏꯀ꯭ꯋꯦꯁꯟ ꯅꯝꯕꯔ 1 ꯍꯥꯏꯅ ꯑꯗꯨꯝ ꯄꯤꯁꯤꯜꯂꯁꯨ ꯌꯥꯔꯦ꯫ ꯏꯀ꯭ꯋꯦꯁꯟ ꯅꯝꯕꯔ 1꯫ ꯑꯗꯨꯒ and x minus y equal to 1 ꯀꯣ꯫ ꯁꯤꯗ ꯑꯩꯅ ꯗꯥꯏꯔꯦꯛ xꯀꯤ ꯚꯦꯂꯨ ꯅꯠꯇ꯭ꯔꯒ yꯒꯤ ꯚꯦꯂꯨ ꯑꯃ ꯄꯨꯊꯣꯛꯅꯕ ꯍꯣꯠꯅꯕ ꯀꯣ꯫ ꯑꯗꯨꯗꯤ ꯑꯩꯅ ꯁꯤꯒꯤ ꯃꯥꯏꯅꯁ yꯁꯦ ꯏꯀ꯭ꯋꯦꯜ ꯇꯨ 1 ꯂꯥꯜꯂꯒ ꯊꯥꯡꯈꯤꯕ ꯌꯥꯏ ꯀꯣ꯫ Xꯁꯦ ꯏꯀ꯭ꯋꯦꯜ ꯇꯨ 1 ꯄ꯭ꯂꯁ y ꯁꯨꯃꯥꯏꯅ ꯇꯥꯔꯦ꯫ ꯍꯥꯏꯕꯗꯤ y plus 1 ꯍꯥꯏꯅ ꯏꯔꯒꯁꯨ ꯌꯥꯏ, 1 ꯄ꯭ꯂꯁ 1 ꯏꯔꯁꯨ ꯌꯥꯏ꯫ ꯁꯤꯅ ꯑꯩꯅ ꯏꯀ꯭ꯋꯦꯁꯟ ꯅꯝꯕꯔ 2 ꯍꯥꯏꯅ ꯄꯤꯔꯁꯤ ꯀꯣ꯫ ꯁꯤꯗ ꯑꯩꯅ xꯀꯤ ꯚꯦꯂꯨ ꯄꯨꯊꯣꯛꯑꯦ ꯏꯀ꯭ꯋꯦꯁꯟ ꯑꯃꯁꯤꯗꯒꯤ꯫ ꯑꯃꯗꯅ ꯄꯨꯊꯣꯛꯇꯦ, ꯏꯀ꯭ꯋꯦꯁꯟ ꯅꯝꯕꯔ 1 ꯑꯗꯨꯝ ꯊꯝꯃꯦꯀꯣ꯫ ꯑꯗꯨꯗꯤ ꯁꯤꯒꯤ xꯀꯤ ꯚꯦꯂꯨꯁꯦ ꯏꯀ꯭ꯋꯦꯁꯟ 1ꯗ ꯁꯤꯟꯖꯤꯜꯂꯀꯥꯟꯗ yꯒꯤ ꯚꯦꯂꯨ ꯄꯨꯊꯣꯛꯄ ꯌꯥꯔꯅꯦꯕ꯫ ꯆꯨꯝꯃꯤꯀꯣ? ꯑꯗꯨꯃꯥꯏꯅ ꯇꯧꯔꯒ ꯑꯩꯈꯣꯏꯅ ꯄꯨꯠꯇꯤꯡ ꯗ ꯚꯦꯂꯨ ꯑꯣꯐ xꯇꯣ, ꯄꯨꯠꯇꯤꯡ ꯗ ꯚꯦꯂꯨ ꯑꯣꯐ xꯁꯦ ꯏꯀ꯭ꯋꯦꯁꯟ ꯅꯝꯕꯔ ꯀꯩꯅꯣꯗ ꯍꯥꯞꯆꯤꯟꯁꯦ꯫ Putting the value of x, xꯀꯤ ꯚꯦꯂꯨꯁꯦ ꯀꯗꯥꯏꯗ? ꯑꯩꯈꯣꯏ ꯏꯟ ꯏꯀ꯭ꯋꯦꯁꯟ ꯅꯝꯕꯔ 1ꯗ ꯍꯥꯞꯆꯤꯜꯂꯛꯑꯣ ꯀꯣ꯫ 2ꯗ ꯍꯥꯞꯆꯤꯟꯕꯗꯤ ꯌꯥꯗꯦꯀꯣ, 2ꯒꯤꯅꯤꯅ꯫ ꯁꯤꯒꯤ ꯚꯦꯂꯨꯁꯦ 1ꯗ ꯍꯥꯞꯆꯤꯜꯂꯒꯗꯤ xꯀꯤ ꯃꯍꯨꯠꯇ ꯀꯔꯤ ꯂꯥꯛꯑꯅꯤ? 1 ꯄ꯭ꯂꯁ y ꯂꯥꯛꯑꯅꯤ xꯀꯤ ꯃꯍꯨꯠꯇ꯫ ꯑꯗꯨꯒ ꯄ꯭ꯂꯁ ꯀꯅꯥ ꯑꯃ ꯂꯩꯔꯤ? Y ꯑꯃꯁꯨ ꯂꯩꯔꯤ, ꯃꯁꯥꯒꯤ ꯌꯥꯎꯖꯔꯝꯕ꯫ ꯑꯗꯨꯒ ꯏꯀ꯭ꯋꯦꯜ ꯇꯨ 5 ꯁꯨꯃꯥꯏꯅ ꯂꯥꯛꯀꯗꯧꯕ꯫ ꯌꯥꯔꯦꯀꯣ? ꯑꯗꯨꯗꯤ ꯏꯝꯄ꯭ꯂꯥꯏꯁ ꯗꯦꯠ ꯋꯥꯏ ꯑꯅꯤꯗꯤ ꯇ꯭ꯋꯥꯏꯁ ꯋꯥꯏ ꯇꯥꯔꯅꯤ, ꯏꯀ꯭ꯋꯦꯜ ꯇꯨ 5꯫ ꯁꯤꯒꯤ 1ꯁꯤꯅ ꯏꯀ꯭ꯋꯦꯜ ꯇꯨ 1 ꯂꯥꯡꯒꯗꯤ ꯃꯥꯏꯅꯁ 1 ꯑꯣꯏꯔꯅꯤ꯫ ꯆꯨꯝꯕ꯭ꯔꯥ? ꯀꯣ? ꯑꯗꯨꯗꯤ ꯎꯔꯤꯀꯣ? ꯑꯣꯀꯦ꯫ ꯑꯗꯨꯗꯤ ꯏꯝꯄ꯭ꯂꯥꯏꯁ ꯗꯦꯠ ꯋꯥꯏꯁꯦ ꯏꯀ꯭ꯋꯦꯜ ꯇꯨ, ꯁꯤ ꯈꯥꯏꯗꯣꯛꯅꯔꯣ, ꯀꯌꯥ ꯇꯥꯔꯦ? 4 ꯇꯥꯔꯦ꯫ ꯀꯣ? 2ꯁꯤꯅ ꯏꯀ꯭ꯋꯦꯜ ꯇꯨ 1 ꯂꯥꯜꯂꯗꯤ ꯗꯤꯚꯥꯏꯠ ꯑꯣꯟꯒꯅꯤ꯫ ꯑꯗꯨ ꯋꯥꯏꯒꯤ ꯚꯦꯂꯨ ꯀꯌꯥ ꯐꯪꯉꯦ? 2꯫ ꯀꯣ? ꯁꯤꯗ ꯑꯩꯈꯣꯏꯅ ꯋꯥꯏꯒꯤ ꯚꯦꯂꯨ ꯐꯪꯉꯕꯅꯤ꯫ ꯋꯥꯏꯒꯤ ꯚꯦꯂꯨꯁꯦ ꯑꯃꯨꯛ ꯏꯀ꯭ꯋꯦꯁꯟ ꯅꯝꯕꯔ 2ꯗ ꯄꯨꯠꯇꯤꯡ ꯇꯧꯁꯤꯜꯂꯁꯤ꯫ ꯁꯕꯁꯇꯤꯇ꯭ꯌꯨꯁꯟ, ꯄꯨꯠꯇꯤꯡ ꯍꯥꯏꯕ ꯌꯥꯏ, ꯅꯠꯇ꯭ꯔꯒꯅ ꯁꯕꯁꯇꯤꯇ꯭ꯌꯨꯇꯤꯡ ꯍꯥꯏꯕ ꯌꯥꯏꯀꯣ꯫ ꯑꯗꯣ ꯄꯨꯠꯇꯤꯡ ꯍꯥꯏꯕꯅ ꯈꯤꯇꯪ ꯑꯩꯈꯣꯏꯗ ꯅꯨꯡꯉꯥꯏꯕ ꯍꯦꯟꯕꯒꯤ ꯄꯨꯠꯇꯤꯡ ꯍꯥꯏꯕꯅꯤꯀꯣ꯫ ꯑꯗꯨꯗꯤ ꯑꯒꯦꯟ ꯄꯨꯠꯇꯤꯡ ꯀꯣ, ꯋꯥꯏ ꯏꯀ꯭ꯋꯦꯜ ꯇꯨ 2 ꯀꯗꯥꯏꯗ? ꯏꯟ ꯏꯀ꯭ꯋꯦꯁꯟ ꯅꯝꯕꯔ 2ꯗ ꯀꯣ꯫ ꯑꯗꯨꯗꯤ ꯑꯦꯛꯁꯁꯦ ꯏꯀ꯭ꯋꯦꯜ ꯇꯨ 1 ꯄ꯭ꯂꯁ ꯋꯥꯏꯗꯤ ꯀꯌꯥ? 2 ꯀꯣ꯫ ꯑꯦꯛꯁ ꯀꯌꯥ ꯇꯥꯔꯦ? 3꯫ ꯁꯨꯃꯥꯏꯅ ꯇꯧꯔꯒ ꯑꯩꯈꯣꯏꯅ ꯑꯦꯛꯁꯀꯤ ꯚꯦꯂꯨ ꯄꯨꯊꯣꯛꯑꯦ, ꯋꯥꯏꯒꯤ ꯚꯦꯂꯨ ꯄꯨꯊꯣꯛꯑꯦ ꯀꯣ꯫ ꯑꯦꯛꯁꯀꯤꯅ ꯀꯌꯥ ꯐꯪꯈ꯭ꯔꯦ? 3 ꯐꯪꯉꯦ, ꯑꯗꯨꯒ ꯋꯥꯏꯒꯤꯅ 2 ꯐꯪꯉꯦ ꯀꯣ꯫ ꯑꯗꯨꯗꯤ ꯃꯥꯅ ꯄꯨꯊꯣꯛꯎ ꯍꯥꯏꯕ, ꯉꯁꯥꯏꯒꯤ ꯚꯦꯂꯨ ꯄꯨꯊꯣꯛꯎ ꯍꯥꯏꯕꯗꯣ, ꯀꯣꯏꯁꯟꯗ ꯍꯥꯏꯔꯝꯕꯗꯣ, solve the following pair of linear equation by substituting method. Solve ꯇꯧ ꯍꯥꯏꯕꯗꯤ ꯑꯦꯛꯁꯀꯤ ꯚꯦꯂꯨ, ꯋꯥꯏꯒꯤ ꯚꯦꯂꯨ ꯄꯨꯊꯣꯛꯎ ꯍꯥꯏꯕꯅꯤ, ꯅꯠꯇ꯭ꯔꯥ? ꯑꯗꯨꯗꯤ ꯑꯩꯈꯣꯏꯅ ꯁꯤ ꯂꯣꯏꯁꯤꯜꯂꯀꯥꯟꯁꯤ, ꯂꯣꯏꯁꯤꯜꯂꯛꯄꯁꯤꯗ ꯍꯦꯟꯁ ꯀꯣ, hence the value of, hence the values of x and the y say are x ꯀꯤꯅ 3 and the y ꯒꯤꯅ 2 ꯁꯨꯃꯥꯏꯅ ꯄꯨꯊꯣꯛꯑꯅꯤ꯫ ꯂꯨꯕ꯭ꯔꯣ ꯂꯥꯏꯕ꯭ꯔꯣ? ꯃꯌꯦꯛ ꯁꯦꯡꯗ꯭ꯔꯦ ꯁꯥꯔ꯫ ꯃꯌꯦꯛ ꯁꯦꯡꯗꯕꯁꯦ ꯀꯔꯤꯒꯤ ꯑꯣꯏꯒꯅꯤ? ꯑꯩꯅ ꯈꯟꯕꯗꯗꯤ ꯅꯣꯏ ꯂꯣꯏꯅꯃꯛꯀꯤ ꯁꯦꯡꯗꯕ꯭ꯔꯥ, ꯀꯃꯥꯏꯅ ꯇꯧꯒꯦ? I'm a millionaire. Monica ꯑꯊꯣꯛꯄꯝ꯫ ꯃꯌꯦꯛ ꯁꯦꯡꯗꯦ ꯍꯥꯏꯕꯁꯤꯡꯗꯣ ꯅꯣꯏꯒꯤ ꯀꯩꯅꯣꯗꯣ, ꯀ꯭ꯋꯥꯂꯤꯇꯤꯗꯣ ꯈꯤꯇꯪ ꯂꯩꯈꯠꯂꯒ ꯌꯥꯕ꯭ꯔꯥ ꯌꯦꯡꯉꯣ꯫ 720 ꯑꯗꯨꯋꯥꯏꯗꯒ ꯊꯝꯕ꯫ ꯔꯣꯇꯣ ꯂꯨꯋꯥꯡꯒꯤꯁꯤꯅꯦꯕ ꯑꯌꯥꯝꯕꯅ ꯃꯌꯦꯛ ꯅꯠꯇꯦ, ꯉꯁꯥꯏ ꯃꯣꯅꯤꯀꯥꯁꯨ ꯁꯦꯡꯗꯕ꯫ 720 ꯑꯗꯨꯋꯥꯏꯗ ꯀꯩꯅꯣꯝꯃ ꯍꯥꯏꯐꯦꯠ ꯅꯪꯒꯤ ꯀ꯭ꯋꯥꯂꯤꯇꯤꯗꯣ ꯆꯦꯟꯖ ꯇꯧꯔ ꯑꯝꯇ ꯌꯦꯡꯊꯣꯛꯑꯣ ꯀꯣ꯫ ꯃꯤꯅꯤꯠ ꯈꯔ ꯂꯩꯔꯤ꯫ ꯑꯗꯨ ꯔꯣꯃꯥꯟ ꯅꯝꯕꯔ 2ꯒ ꯍꯣꯠꯂꯝꯈꯤꯁꯤ꯫ ꯌꯥꯅꯤꯀꯣ? ꯔꯣꯃꯥꯟ ꯅꯝꯕꯔ 2ꯒ ꯍꯣꯠꯂꯒ ꯑꯗꯨꯒ ꯂꯣꯏꯁꯤꯜꯂꯁꯤ꯫ ꯔꯣꯃꯥꯟ ꯅꯝꯕꯔ 2 ꯍꯣꯠꯂꯒ ꯉꯁꯤꯒꯤ ꯂꯣꯏꯁꯤꯜꯂꯁꯤꯀꯣ꯫ Question number 1, Roman number 2, Roman number 2. ꯊꯦꯡꯕ ꯌꯥꯗꯦꯀꯣ꯫ ꯀꯔꯤ ꯍꯥꯏꯕ? ꯇꯨꯝꯅꯤꯡꯉꯦ? ꯇꯨꯝꯃꯝꯃꯨ, ꯄꯄꯥ ꯂꯣꯏꯗꯣꯔꯦ꯫ 5 ꯃꯤꯅꯤꯠꯇ ꯂꯣꯏꯔꯛꯑꯅꯤ꯫ ꯑꯣꯀꯦ? ꯊꯦꯡꯒꯅꯤ, ꯐꯥꯅ ꯊꯦꯡꯒꯅꯤ꯫ ꯔꯣꯃꯥꯟ ꯅꯝꯕꯔ 2ꯒꯤ ꯑꯪꯀ ꯃꯆꯥꯁꯦ x plus y, x plus y ꯀꯣ, ꯎꯅꯕ ꯁꯨꯃꯥꯏꯅ ꯆꯤꯡꯊꯣꯔꯛꯀꯦ꯫ x plus y equal to 7꯫ ꯑꯗꯨꯒ ꯑꯃꯅ twice x plus thrice y equal to ꯀꯌꯥ? 18꯫ ꯑꯅꯤꯁꯤꯅꯤ ꯀꯣ꯫ ꯑꯗꯨꯗꯤ ꯑꯅꯤꯁꯦ ꯑꯩꯈꯣꯏ ꯉꯁꯥꯏꯗꯣ ꯑꯩꯅ ꯆꯞ ꯃꯥꯟꯅꯅ ꯍꯣꯠꯂꯁꯤ꯫ ꯁꯤꯗ ꯑꯩꯈꯣꯏꯒꯤ xꯀꯤ ꯚꯦꯂꯨ ꯑꯃ ꯄꯨꯊꯣꯛꯑꯁꯤ, ꯑꯗꯨ ꯅꯠꯇ꯭ꯔꯒ yꯒꯤ ꯚꯦꯂꯨ ꯄꯨꯊꯣꯛꯑꯣ, ꯑꯗꯨꯒ ꯄꯨꯇꯤꯡ ꯇꯧꯁꯤꯜꯂꯁꯤꯀꯣ꯫ ꯑꯗꯨꯗꯤ ꯁꯣꯂꯨꯁꯟ ꯀꯣ, x plus y equal to 7 ꯍꯥꯏꯕꯁꯦ, ꯁꯤ ꯏꯝꯄ꯭ꯂꯥꯏꯁ ꯗꯦꯠ x ꯄꯨꯊꯣꯛꯁꯤ, xꯁꯦ equal to 7 minus y꯫ ꯌꯥꯕ꯭ꯔꯥ? ꯁꯤꯅ ꯏꯀ꯭ꯋꯦꯁꯟ ꯅꯝꯕꯔ 1 ꯊꯅꯝꯃꯁꯤꯀꯣ꯫ ꯑꯗꯨꯒ ꯏꯀ꯭ꯋꯦꯁꯟ ꯅꯝꯕꯔ 2ꯗꯤ ꯍꯧꯖꯤꯛ ꯂꯩꯔꯤꯁꯦ ꯁꯤ ꯁꯨꯝ ꯑꯣꯏꯍꯜꯂꯁꯨ ꯌꯥꯔꯦ, ꯀꯩꯝꯇ ꯁꯦꯝꯗꯣꯛꯇꯕꯤꯗꯀꯣ꯫ And twice x plus thrice y equal to 18꯫ ꯁꯤꯅ ꯏꯀ꯭ꯋꯦꯁꯟ ꯅꯝꯕꯔ 2 ꯀꯣ꯫ ꯁꯕꯁꯇꯤꯇ꯭ꯌꯨꯇꯤꯡ ꯃꯦꯊꯠ ꯍꯥꯏꯕꯁꯦ ꯂꯥꯛꯏꯁꯦ, x ꯈꯪꯗꯦ, y ꯈꯪꯗꯦ, ꯅꯪꯅ ꯚꯦꯂꯨ ꯑꯃ ꯄꯨꯊꯣꯛꯄ ꯉꯝꯕ ꯚꯦꯂꯨꯗꯣ ꯄꯨꯊꯣꯛꯑꯒ ꯐꯪꯉꯛꯏꯕ ꯚꯦꯂꯨꯗꯣ ꯑꯇꯣꯞꯄ ꯏꯀ꯭ꯋꯦꯁꯟ ꯑꯃꯗꯨꯗ ꯍꯥꯞꯆꯤꯜꯂꯨ ꯍꯥꯏꯕꯅꯦꯕ, ꯑꯗꯨꯒ ꯍꯣꯠꯂꯨ ꯍꯥꯏꯕ ꯀꯣ꯫ ꯑꯗꯨꯗꯤ ꯍꯧꯖꯤꯛ ꯑꯩꯈꯣꯏ xꯀꯤ ꯚꯦꯂꯨꯁꯦ ꯐꯪꯉꯕꯅꯤꯅ ꯄꯨꯇꯤꯡ ꯇꯧꯁꯤꯜꯂꯁꯤ꯫ ꯄꯨꯇꯤꯡ ꯀꯣ, x Putting the value of x ꯍꯥꯏꯅ ꯏꯔꯁꯨ ꯌꯥꯏ꯫ ꯄꯨꯇꯤꯡ ꯅꯠꯇ꯭ꯔꯒꯅ putting x equal to 7 minus yꯁꯦ in equation number 2 ꯀꯣ꯫ ꯅꯪꯅ ꯑꯄꯥꯝꯕ ꯃꯑꯣꯡꯗ ꯑꯗꯨꯝ ꯏꯕ ꯌꯥꯏꯀꯣ꯫ ꯑꯁꯤꯗ ꯄꯨꯁꯤꯜꯂꯒꯗꯤ we get ꯀꯣ, ꯑꯩꯈꯣꯏꯅ ꯐꯪꯗꯣꯏꯁꯦ ꯀꯩꯅꯣ? 2 whole into 7 minus y, ꯌꯥꯕ꯭ꯔꯥ? Plus 3y equal to 118 ꯍꯥꯏꯅ ꯌꯥꯏꯀꯣ꯫ ꯏꯝꯄ꯭ꯂꯥꯏꯁ ꯗꯦꯠ, ꯕ꯭ꯔꯦꯀꯦꯠꯁꯦ ꯑꯣꯄꯟ ꯇꯧꯁꯤ, 2 7 ꯖ 14 ꯃꯥꯏꯅꯁ 2y ꯖ ꯇ꯭ꯋꯥꯏꯁ y plus ꯀꯣ, ꯑꯗꯨꯒ 3y equal to 18 ꯁꯨꯃꯥꯏꯅ ꯂꯩꯔꯦ꯫ ꯏꯝꯄ꯭ꯂꯥꯏꯁ ꯗꯦꯠ ꯁꯤꯒꯤ 14ꯁꯦ ꯏꯀ꯭ꯋꯦꯜ ꯇꯨ 1 ꯃꯂꯥꯅ ꯊꯥꯡꯈ꯭ꯔꯣ, ꯑꯗꯨꯒ y ꯑꯅꯤꯁꯦ ꯃꯥꯏꯅꯁ ꯇꯧꯔꯁꯤ ꯀꯣ꯫ 3ꯗꯒꯤ 2 ꯈꯥꯏꯗꯣꯛꯑꯗꯤ 1 ꯇꯥꯔꯦꯀꯣ, ꯑꯗꯨꯗꯤ y ꯈꯛ ꯂꯩꯔꯅꯤ꯫ ꯁꯣꯝꯗꯅ 18 ꯃꯥꯏꯅꯁ 14, ꯍꯥꯏꯕꯗꯤ yꯒꯤ ꯚꯦꯂꯨꯁꯦ 4 ꯐꯪꯉꯦꯕ꯫ ꯌꯥꯏꯀꯣ? ꯑꯗꯨꯗꯤ ꯐꯪꯉꯛꯏꯕ ꯑꯩꯈꯣꯏꯒꯤ yꯒꯤ ꯚꯦꯂꯨꯁꯦ ꯄꯨꯇꯤꯡ ꯇꯧꯁꯤꯟꯈ꯭ꯔꯣ ꯀꯗꯥꯏꯗ? ꯏꯀ꯭ꯋꯦꯁꯟ ꯅꯝꯕꯔ 1ꯗ ꯀꯣ꯫ Putting y equal to 4ꯁꯦ in equation number 1ꯗ ꯑꯃꯨꯛ ꯍꯥꯞꯆꯤꯟꯈ꯭ꯔꯁꯤ꯫ ꯑꯗꯨꯒ we get, ꯑꯩꯈꯣꯏꯅ ꯐꯪꯉꯤꯁꯤꯅ ꯀꯔꯤ ꯐꯪꯒꯅꯤ? ꯁꯤ ꯂꯩꯔꯦꯀꯣ, ꯏꯀ꯭ꯋꯦꯁꯟ ꯅꯝꯕꯔ 1, xꯁꯦ equal to 7 minus y ꯍꯥꯏꯕꯅꯤ, ꯑꯗꯨ yꯗꯤ 4 ꯂꯩꯔꯦ, ꯑꯗꯨ xꯁꯦ 3 ꯐꯪꯉꯦ꯫ ꯌꯥꯔꯕ꯭ꯔꯥ? ꯌꯥꯔꯦ꯫ ꯑꯗꯨꯗꯤ hence the value of ꯀꯣ, hence the value of x and yꯗꯣ ꯀꯌꯥ ꯀꯌꯥ ꯇꯥꯔꯦ? R ꯀꯣ, xꯀꯤꯅ 3, ꯑꯗꯨꯒ yꯒꯤꯅ, y ꯀꯌꯥ ꯐꯪꯒꯗ? 4꯫ ꯁꯨꯃꯥꯏꯅ ꯂꯣꯏꯁꯤꯜꯂꯦ ꯀꯣ꯫ ꯁꯦꯡꯕ ꯁꯦꯡꯗꯕ ꯍꯥꯏꯐꯦꯠꯇꯪ ꯌꯦꯡꯉꯣ꯫ ꯂꯣꯏꯅ ꯎꯔꯕ꯭ꯔꯣ? ꯑꯗꯨꯝ ꯑꯪꯀ ꯑꯃꯒ ꯍꯣꯠꯄꯗꯤ ꯅꯪꯒꯤꯅꯤ, ꯑꯃꯒ ꯍꯣꯠꯈꯤꯁꯤ ꯍꯥꯏꯕ꯭ꯔꯥ? ꯄꯣꯊꯥꯔꯁꯤ ꯍꯥꯏꯕ꯭ꯔꯥ? ꯑꯗꯨꯅ ꯏꯟꯇꯨ 2 ꯇꯧꯔꯤ꯫ ꯍꯥ? 2ꯅ ꯇꯧꯔꯤ, ꯏꯟꯇꯨ 2ꯅ ꯇꯧꯔꯤ꯫ ꯀꯗꯥꯏꯗꯅꯣ? 7 ꯃꯥꯏꯅꯁ, ꯀꯩꯅꯣ, equation, putting x equal to minus 7 minus y ꯍꯥꯏꯗꯅ, ꯏꯟ ꯏꯀ꯭ꯋꯦꯁꯟ ꯅꯝꯕꯔ 2ꯗ꯫ ꯁꯤꯗ? 2ꯅ ꯏꯟꯇꯨ ꯇꯧꯔꯤꯁꯦ꯫ ꯑꯁꯤꯗ ꯂꯩ, ꯇ꯭ꯋꯥꯏꯁ ꯑꯦꯛꯁ ꯑꯣꯏꯔꯝꯕ꯫ ꯑꯣ, ꯉꯁꯥꯏ ꯀꯩꯅꯣꯒꯤ, ꯉꯁꯥꯏꯒꯤ꯫ ꯇ꯭ꯋꯥꯏꯁ ꯑꯦꯛꯁ ꯂꯥꯛꯄꯅꯤꯅ ꯑꯦꯛꯁꯀꯤ ꯚꯦꯂꯨꯗꯨꯗ ꯍꯣꯜ ꯏꯟꯇꯨ 2ꯅ ꯇꯧꯈꯤꯕ꯫ ꯀꯣ? ꯅꯣꯏ ꯈꯪꯗꯕ ꯑꯗꯨꯝ ꯍꯪꯉꯧꯀꯣ꯫ ꯕ꯭ꯂꯣꯟꯗꯦ ꯁꯥꯔ, ꯀꯔꯤ ꯍꯥꯏꯅꯣ? ꯃꯥꯏꯗꯣ ꯂꯣꯏꯁꯤꯜꯂꯁꯦ ꯍꯥꯏꯅꯣ꯫ ꯑꯣ, ꯕ꯭ꯂꯣꯟꯗꯦꯁꯤ ꯂꯣꯏꯁꯤꯜꯂꯁꯦ ꯍꯥꯏꯔꯣ? ꯅꯣꯏ ꯂꯣꯟ ꯑꯅꯧ ꯑꯅꯧꯕ ꯂꯩꯕ ꯖꯥꯠꯅꯤꯅꯦ, ꯑꯩ ꯈꯪꯗ꯭ꯔꯦꯅꯦ꯫ ꯑꯩ ꯃꯅꯤꯄꯨꯔꯗ ꯄꯣꯛꯑꯦ, ꯑꯗꯨꯁꯨ ꯃꯅꯤꯄꯨꯔ ꯂꯣꯟꯁꯦ ꯈꯪꯗ꯭ꯔꯦꯅꯦ꯫ ꯊꯦꯡꯉꯦ, ꯊꯦꯡꯉꯦ, ꯂꯣꯏꯁꯤꯜꯂꯁꯦ꯫ ꯌꯥꯗ꯭ꯔꯦ, ꯐꯔꯦ꯫ ꯍꯣꯔꯦꯟ ꯅꯩꯈꯥꯏ, ꯑꯩ ꯂꯥꯏꯔꯤꯛ ꯄꯥꯕ ꯅꯩꯈꯥꯏ꯫ ꯐꯔꯦ, ꯑꯗꯨꯗꯤ ꯍꯣꯏ, ꯍꯌꯦꯡ ꯑꯃꯨꯛ ꯍꯥꯏꯔꯤꯕ ꯃꯇꯝꯗ ꯆꯞ ꯆꯥꯅ ꯄꯨꯡ 9ꯗ ꯑꯃꯨꯛ ꯊꯦꯡꯅꯁꯤꯀꯣ꯫ ꯍꯌꯦꯡꯗꯤ ꯑꯇꯣꯞꯄ ꯂꯩꯍꯧꯔꯤꯕ ꯑꯅꯤꯗꯣ, ꯍꯥꯏꯗꯤ ꯃꯥꯒꯤ ꯃꯦꯊꯠ ꯑꯅꯤꯗꯣ ꯑꯗꯨ ꯂꯣꯏꯁꯤꯟꯁꯤ꯫ ꯌꯥꯅꯤꯀꯣ? Good night. ꯇꯪ꯫